ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯅꯥꯒꯤ ꯁꯨꯔꯨꯡꯗ ꯔꯥꯖꯀꯨꯃꯥꯔꯤ ꯃꯥꯡꯈꯤꯕ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯣꯟꯊꯣꯛꯅ ꯄꯥꯛ ꯆꯥꯎꯔꯕ ꯅꯨꯡꯒꯤ ꯁꯨꯔꯨꯡ ꯑꯃꯅꯤ꯫ ꯁꯨꯔꯨꯡ ꯑꯗꯨꯒꯤ ꯃꯅꯨꯡꯗ ꯌꯥꯝꯂꯕ ꯁꯅꯥꯒꯤ ꯂꯨꯍꯨꯞ, ꯁꯅꯥꯒꯤ ꯀꯣꯜ-ꯂꯤꯛꯁꯤꯡꯅ ꯆꯤꯡꯗꯨꯝ ꯃꯆꯥ ꯃꯆꯥꯃꯨꯛ ꯆꯥꯎꯅ ꯄꯩꯅ ꯂꯩꯔꯤ꯫ ꯑꯗꯨꯒ ꯁꯅꯥꯅ ꯄꯩ ꯄꯩꯗꯅ ꯂꯩꯔꯤꯕ ꯃꯐꯝ ꯑꯗꯨꯒꯤ ꯍꯦꯛ ꯃꯃꯥꯡꯗ ꯃꯤꯑꯣꯏꯕꯒꯤ ꯁꯔꯨ ꯑꯃꯁꯨ ꯁꯅꯥꯒꯤ ꯆꯧꯀ꯭ꯔꯤ ꯑꯃꯗ ꯐꯝꯂꯒ ꯂꯩꯔꯤ꯫ ꯁꯅꯥꯒꯤ ꯁꯨꯔꯨꯡ ꯑꯗꯨꯒꯤ ꯃꯅꯨꯡꯗ ꯑꯄꯤꯛꯄ ꯎꯆꯦꯛ ꯑꯃꯁꯨ ꯃꯀꯣꯜ ꯁꯥꯗꯨꯅ ꯀꯣꯏꯄꯥꯏ ꯄꯥꯏꯗꯨꯅ ꯂꯩꯔꯤ꯫ ꯅꯣꯡꯃꯅꯤ, ꯌꯥꯏꯃꯗꯨ ꯂꯝꯄꯥꯛ ꯑꯃꯗ ꯃꯤ ꯈꯔꯒ ꯐꯨꯅꯔꯤ꯫ ꯑꯗꯨꯕꯨ ꯃꯌꯥꯝꯗꯨꯒꯤ ꯃꯔꯛꯇ ꯌꯥꯏꯃꯅ ꯃꯁꯥ ꯏꯐ ꯐꯕꯅ ꯃꯥꯅ ꯂꯣꯏꯅ ꯉꯝꯂꯤ ꯐꯨꯅꯕꯗꯣ꯫ ꯌꯥꯏꯃꯅ ꯃꯥꯒꯤ ꯈꯨꯗꯩ ꯅꯥꯃꯩꯗꯨ ꯇꯥꯈꯠꯂꯒ, "ꯏꯌꯥ! ꯄꯥꯏꯔ ꯄꯥꯏꯔꯒ ꯍꯨꯟꯒꯦ꯫ ꯑꯗꯨꯒ ꯑꯩ ꯀꯤꯗꯕꯁꯤꯡꯗꯨꯅ ꯃꯉꯛ ꯃꯈ꯭ꯋꯥꯡꯗꯨ ꯊꯨꯗꯦꯛꯂꯒ ꯂꯣꯏꯔꯦ꯫" ꯌꯥꯏꯃꯒ ꯃꯨꯛꯅꯥ ꯂꯝꯕꯥ ꯄꯥꯕ ꯃꯤ ꯑꯌꯥꯝꯕ ꯄꯥꯏ ꯄꯥꯏꯗꯨꯅ ꯂꯪꯂꯤ ꯌꯥꯏꯃꯅ꯫ ꯅꯤꯄꯥ ꯑꯃꯅ, "ꯇꯥ ꯌꯥꯏꯃꯒꯤ ꯃꯨꯛꯅꯥ ꯈꯨꯁꯥꯟꯅꯁꯤꯗꯤ ꯆꯠꯅ ꯀꯥꯡꯂꯣꯟ ꯑꯃ ꯏꯀꯥꯏ ꯀꯥꯏꯗ꯫ ꯁꯤꯗꯤ ꯌꯥꯔꯣꯏꯗ꯫" "ꯆꯠꯅ ꯀꯥꯡꯂꯣꯟ ꯊꯨꯒꯥꯏꯕ ꯉꯝꯕꯁꯤꯅꯅꯦ ꯑꯩꯕꯨ ꯈꯨꯟꯖꯥꯔꯣꯏꯁꯤꯡꯅ ꯀꯤꯔꯤꯕ, ꯑꯩꯒꯤ ꯏꯈꯥꯗ ꯂꯩꯔꯤꯕ, ꯑꯩꯅ ꯇꯧꯅꯤꯡꯕꯗ ꯇꯧꯕ ꯉꯝꯂꯤꯕꯁꯦ꯫ ꯑꯦꯍꯦꯔꯥ, ꯑꯗꯨꯗꯤ ꯑꯩꯁꯨ ꯃꯨꯛꯅꯥꯁꯦ ꯆꯠꯅ ꯀꯥꯡꯂꯣꯟ ꯊꯨꯒꯥꯏꯔꯒ ꯇꯥꯗꯕ ꯐꯨꯖꯕ ꯇꯥꯔꯦ꯫" "ꯃꯗꯨꯅꯤ ꯑꯩꯅ ꯄꯥꯝꯂꯤꯕꯁꯦ꯫ ꯂꯥꯎ, ꯂꯥꯎ, ꯑꯗꯨꯗꯤ ꯑꯉꯝꯕ ꯆꯥꯡꯌꯦꯡ ꯇꯧꯅꯔꯁꯤ꯫" ꯌꯥꯏꯃꯒ ꯅꯤꯄꯥꯗꯨꯒ ꯃꯨꯛꯅꯥ ꯅꯠꯇꯕꯤ ꯐꯨꯅꯔꯛꯏ꯫ ꯑꯗꯨꯕꯨ ꯌꯥꯏꯃꯅ ꯅꯤꯄꯥꯗꯣ ꯎꯐꯨꯜꯗ ꯃꯃꯥꯏꯗꯨ ꯅꯝꯁꯤꯜꯂꯒ ꯅꯤꯄꯥꯗꯨꯒꯤ ꯃꯈ꯭ꯋꯥꯡꯗꯣ ꯊꯨꯗꯦꯛꯄꯤꯔꯝꯃꯤ꯫ ꯌꯥꯏꯃꯅ ꯅꯤꯄꯥꯗꯨꯒꯤ ꯃꯌꯥꯁꯨ ꯊꯨꯗꯦꯛꯄꯤꯔꯤ꯫ ꯌꯥꯝꯅ ꯐꯖꯕ ꯅꯨꯡꯒꯤ ꯌꯨꯝ ꯉꯥꯛꯇ ꯂꯩꯕ ꯃꯐꯝ ꯑꯃꯗꯅꯤ꯫ ꯌꯨꯝꯒꯤ ꯅꯨꯡꯁꯤꯡ ꯑꯗꯨꯗ ꯃꯈꯜ ꯃꯈꯥ ꯀꯌꯥꯒꯤ ꯑꯔꯤꯕ ꯃꯌꯦꯛ ꯑꯃꯗꯤ ꯂꯥꯏ ꯇꯤꯟꯒ ꯃꯔꯤ ꯂꯩꯅꯕ ꯃꯃꯤ ꯑꯃꯗꯤ ꯁꯛꯇꯝ ꯌꯦꯛꯂꯤ ꯅꯨꯡꯒꯤ ꯐꯛꯂꯥꯡ ꯂꯣꯏꯅꯃꯛꯇ꯫ ꯅꯨꯡꯒꯤ ꯌꯨꯝꯁꯤꯡ ꯑꯗꯨꯒꯤ ꯃꯌꯥꯏꯗꯅꯤ ꯅꯤꯄꯥ 10ꯃꯨꯛ ꯋꯥꯟꯊꯗꯨꯅ ꯇꯥꯔꯒ ꯂꯩꯔꯤ꯫ ꯑꯗꯨꯕꯨ ꯅꯤꯄꯥ ꯇꯔꯦꯠꯇꯤ ꯁꯤꯔꯕ ꯃꯥꯜꯂꯤ꯫ ꯉꯥꯏꯍꯥꯛꯀꯤ ꯃꯇꯨꯡꯅꯤ ꯅꯣꯡꯂꯦꯟꯕꯗꯨ ꯃꯈꯨꯠꯇ ꯊꯥꯡꯁꯥꯡ ꯑꯃ ꯄꯥꯏꯔꯒ ꯃꯥꯕꯨ ꯀꯣꯏꯁꯤꯟ ꯈꯥꯖꯤꯜꯂꯤꯕ ꯑꯉꯛꯄꯅ ꯊꯜꯂꯕ ꯃꯥꯏꯀꯩ ꯃꯔꯤꯒꯤ ꯅꯨꯡꯒꯤ ꯌꯨꯝꯁꯤꯡꯗꯣ ꯀꯣꯏꯅ ꯌꯦꯡꯂꯒ, ꯃꯈꯨꯠꯇ ꯄꯥꯏꯔꯤꯕ ꯑꯔꯤꯕ ꯃꯇꯝꯒꯤ ꯃꯌꯦꯛ ꯏꯕ ꯆꯦꯗꯨ ꯌꯦꯡꯂꯒ, "ꯁꯅꯥꯌꯥꯏ, ꯁꯣꯝꯒꯤ ꯐꯛꯂꯥꯡꯁꯤ ꯑꯃꯨꯛꯇ ꯅꯝꯂꯒ ꯌꯦꯡꯉꯨ ꯅꯪ꯫" ꯁꯅꯥꯌꯥꯏꯅ ꯈꯔ ꯀꯤꯔꯞꯅ, "ꯍꯣꯏ ꯏꯇꯥꯎ, ꯑꯩ ꯂꯥꯏꯕꯛ ꯌꯦꯡꯂꯒꯦ꯫" ꯁꯅꯥꯌꯥꯏꯅ ꯅꯣꯡꯆꯨꯞ ꯊꯪꯕ ꯅꯨꯡꯒꯤ ꯐꯛꯂꯥꯡꯗꯨ ꯃꯈꯨꯠ ꯑꯅꯤꯗꯨꯅ ꯅꯝꯂꯨꯕꯗ ꯈꯪꯍꯧꯗꯦ꯫ ꯐꯛꯂꯥꯡꯗꯨꯗꯒꯤ ꯑꯁꯥꯡꯕ ꯇꯥ ꯃꯇꯣꯟ 10ꯃꯨꯛ ꯐꯠ ꯐꯠ ꯂꯥꯎꯅ ꯊꯤꯟꯗꯣꯔꯛꯂꯒ ꯁꯅꯥꯌꯥꯏꯒꯤ ꯃꯊꯕꯥꯛꯇ ꯖꯣꯕ ꯖꯣꯕ ꯂꯥꯎꯅ ꯌꯨꯡꯏ꯫ ꯁꯅꯥꯌꯥꯏꯗꯨ ꯃꯊꯕꯥꯛꯇꯨ ꯇꯥ ꯃꯆꯤꯜꯁꯤꯡꯗꯨꯅ ꯐꯥꯎꯔꯦꯡ ꯂꯦꯡꯏ꯫ ꯃꯌꯥꯗꯨ ꯏ ꯑꯣꯊꯣꯔꯛꯏ꯫ ꯇꯥ ꯃꯆꯤꯜꯗꯨꯗ ꯁꯅꯥꯌꯥꯏꯗꯨ ꯂꯦꯡꯉꯒ ꯂꯩ꯫ ꯅꯣꯡꯂꯦꯟꯒ ꯋꯥꯡꯂꯦꯟꯒꯗꯨ ꯅꯨꯡꯒꯤ ꯐꯛꯂꯥꯡ ꯑꯗꯨꯗ ꯌꯥꯝꯅ ꯉꯛꯅ ꯀꯤꯅ ꯌꯦꯡꯂꯒ ꯋꯥꯡꯂꯦꯟꯅ, "ꯏꯇꯥꯎ ꯅꯣꯡꯂꯦꯟ, ꯑꯩꯈꯣꯏ ꯍꯧꯖꯤꯛ ꯆꯥꯎꯔꯕ ꯅꯨꯡꯒꯤ ꯌꯨꯝꯁꯤꯡ ꯑꯁꯤꯗꯒꯤ ꯀꯔꯤ ꯄꯥꯝꯕꯩꯅ ꯊꯣꯛꯀꯅꯤ?" ꯅꯣꯡꯂꯦꯟꯅ, "ꯁꯤꯗ꯭ꯔꯤꯕ ꯐꯥꯎꯕꯗꯤ ꯃꯄꯥꯟꯗ ꯊꯣꯛꯈꯤꯅꯕ ꯄꯥꯝꯕꯩ ꯊꯤꯕ ꯇꯥꯕꯅꯤ, ꯏꯇꯥꯎ ꯏꯕꯥꯅꯤ꯫" ꯃꯣꯏ ꯑꯅꯤꯗ ꯁꯅꯥꯌꯥꯏꯒꯤ ꯑꯁꯤꯕ ꯃꯁꯥꯗꯨ ꯊꯝꯂꯝꯂꯒ ꯑꯣꯟꯊꯣꯛꯅ ꯄꯥꯛ ꯆꯥꯎꯔꯕ ꯅꯨꯡꯅ ꯁꯥꯕ ꯋꯥꯡꯇꯛ ꯋꯥꯡꯇꯛ ꯇꯧꯕ ꯌꯨꯝꯁꯤꯡꯗꯨ ꯌꯦꯡ ꯌꯦꯡꯗꯨꯅ ꯆꯦꯛꯁꯤꯟꯅ ꯆꯠꯂꯤ꯫ ꯋꯥꯡꯂꯦꯟꯅ, "ꯏꯇꯥꯎ, ꯁꯨꯃꯥꯏꯅ ꯁꯨꯝ ꯆꯠꯇꯨꯅ ꯂꯩꯗꯧꯔꯤꯕ꯭ꯔꯥ ꯇꯧꯔꯤꯕꯁꯤꯕꯣ?" ꯅꯣꯡꯂꯦꯟꯅ, "ꯏꯇꯥꯎ, ꯑꯩꯈꯣꯏꯅ ꯃꯐꯝ ꯑꯁꯤꯗ ꯀꯔꯝꯅ ꯂꯩꯔꯝꯂꯤꯕꯅꯣ? ꯃꯁꯤꯅꯤ ꯑꯩꯅ ꯈꯪꯅꯤꯡꯂꯤꯕꯁꯦ꯫ ꯑꯩꯈꯣꯏꯗꯤ ꯃꯐꯝ ꯑꯃꯗ ꯆꯠꯄ ꯅꯠꯇ꯭ꯔꯥ? ꯈꯪꯗ꯭ꯔꯦ ꯇꯧꯔꯤꯕꯁꯦ꯫ ꯉꯥꯏꯈꯣ ꯏꯇꯥꯎ, ꯑꯩꯈꯣꯏꯅ ꯂꯩꯔꯝꯕ ꯃꯐꯝꯗꯨꯗ ꯑꯃꯨꯛꯇ ꯆꯪꯂꯨꯁꯤ꯫" ꯋꯥꯡꯂꯦꯟꯗꯨ ꯃꯇꯣꯝꯇ, "ꯑꯁ, ꯀꯔꯤꯒꯤ ꯆꯠꯇꯧꯔꯤꯕꯅꯣ ꯀꯥꯏꯅ ꯍꯪꯂꯔꯣꯏꯗ꯫ ꯐꯔꯦ ꯂꯥꯛꯑꯣ, ꯆꯪꯉꯨꯔꯁꯤ ꯏꯇꯥꯎ꯫" ꯃꯄꯥꯜꯒꯤ ꯇꯥꯏꯕꯪꯄꯥꯟꯗꯅꯤ꯫ ꯇꯥꯏꯕꯪꯄꯥꯜ ꯑꯗꯨꯗ ꯑꯣꯟꯊꯣꯛꯅ ꯆꯥꯎꯔꯕ ꯅꯤꯡꯊꯧ ꯀꯣꯅꯨꯡ ꯑꯃ ꯂꯩꯔꯝꯃꯤ꯫ ꯀꯣꯅꯨꯡ ꯑꯗꯨꯒꯤ ꯅꯤꯡꯊꯧ ꯑꯗꯨ ꯃꯥꯒꯤ ꯅꯨꯄꯤꯒ ꯂꯣꯏꯅꯅ ꯃꯁꯛ ꯅꯥꯏꯕ ꯑꯃꯥꯏꯕ ꯅꯤꯄꯥ ꯑꯃꯒ ꯀꯔꯤꯒꯨꯝꯕ ꯋꯥ ꯈꯔ ꯇꯥꯟꯅꯔꯤ꯫ ꯅꯤꯡꯊꯧꯅ, "ꯑꯣꯏꯕꯨ ꯑꯣꯏꯗꯧꯔꯤꯕ꯭ꯔꯥ, ꯈꯥꯇꯣꯟ ꯃꯥꯏꯕ? ꯏꯅꯤꯡꯊꯧꯅ ꯇꯧ ꯍꯥꯏꯔꯤꯕ ꯃꯈꯩ ꯑꯩꯗꯤ ꯊꯕꯛꯁꯦ ꯆꯥꯡ ꯌꯦꯡꯕꯁꯤ ꯂꯦꯞꯂꯣꯏꯗꯧꯔꯤꯕꯅꯤ, ꯑꯩꯗꯤ ꯏꯅꯤꯡꯊꯧ꯫" ꯃꯍꯥꯔꯥꯅꯤꯅ, "ꯑꯩꯒꯤ ꯏꯆꯥꯅ ꯏꯅꯥꯛꯇ ꯑꯃꯨꯛ ꯍꯜꯂꯛꯄꯗꯨꯅꯤ ꯑꯩꯅ ꯄꯥꯝꯂꯤꯕꯁꯤ ꯏꯅꯤꯡꯊꯧ꯫ ꯀꯔꯤ ꯀꯔꯤ ꯄꯥꯝꯕꯩꯅꯣ ꯇꯧꯔꯒ ꯏꯆꯥꯕꯨ ꯃꯃꯥ ꯑꯩꯒꯤ ꯃꯅꯥꯛꯇ ꯑꯃꯨꯛ ꯍꯜꯂꯛꯍꯜꯂꯨ ꯈꯥꯇꯣꯟ꯫" ꯈꯥꯇꯣꯟ ꯃꯥꯏꯕꯗꯨ ꯋꯥꯈꯜ ꯉꯥꯏꯍꯥꯛ ꯈꯜꯂꯒ, "ꯑꯩ ꯉꯁꯤꯗꯤ ꯑꯁꯦꯡꯕꯁꯤ ꯍꯥꯏꯗꯣꯛꯂꯒꯦ ꯏꯅꯤꯡꯊꯧꯗ꯫" ꯀꯔꯤ? ꯀꯔꯤ ꯑꯔꯣꯟꯕ ꯈꯥꯗꯣꯟ?" ꯃꯍꯥꯔꯥꯅꯤꯅ ꯅꯤꯡꯊꯧꯗ ꯉꯛꯅ ꯌꯦꯡꯂꯒ ꯑꯃꯥꯏꯕ ꯑꯗꯨꯗ, "ꯑꯔꯣꯟꯕ ꯍꯥꯏꯕꯗꯤ ꯈꯥꯗꯣꯟꯅ ꯈꯪꯕ꯭ꯔꯥ? ꯆꯦ ꯑꯗꯨꯒꯤ ꯃꯅꯤꯡꯗ ꯏꯔꯤꯕ ꯃꯌꯦꯛꯇꯨꯒꯤ ꯋꯥꯍꯟꯊꯣꯛꯇꯣ?" "ꯃꯗꯨ ꯈꯪꯂꯝꯂꯒꯕꯨ ꯑꯩꯅ ꯏꯅꯤꯡꯊꯧꯒ ꯃꯍꯥꯔꯥꯅꯤꯒꯕꯨ ꯋꯥꯍꯜꯂꯝꯈꯤꯒꯗ꯭ꯔꯥ? ꯀꯨꯏꯔꯦ ꯑꯩꯒꯤ ꯏꯆꯥꯅꯨꯄꯥ ꯅꯣꯡꯂꯦꯟ ꯌꯥꯎꯅ ꯅꯍꯥ 10 ꯅꯆꯥꯅꯤꯄꯥꯅ ꯆꯪꯈꯤꯕ ꯃꯐꯝ ꯑꯗꯨꯒꯤ ꯂꯪꯂꯥ ꯂꯪꯖꯤꯟ ꯊꯤꯔꯨꯅꯤ ꯍꯥꯏꯗꯨꯅ ꯆꯪꯈꯤꯕ꯫ ꯑꯗꯨꯕꯨ ꯃꯈꯣꯏ ꯅꯤꯄꯥꯟ ꯂꯝꯕꯤ ꯂꯝꯍꯥꯡꯅꯗꯨꯅ ꯁꯤꯈ꯭ꯔꯦ꯫ ꯑꯗꯨꯒ ꯏꯆꯥꯅꯨꯄꯥꯒ ꯋꯥꯡꯂꯦꯟ ꯀꯧꯕ ꯅꯍꯥ ꯑꯃꯒꯗꯤ ꯍꯧꯖꯤꯛ ꯔꯥꯖꯀꯨꯃꯥꯔꯤꯒꯤ ꯂꯩꯐꯝ ꯐꯥꯎꯕ ꯌꯧꯔꯝꯗꯅ ꯃꯈꯣꯏꯒꯤ ꯈꯣꯡꯐꯝ ꯍꯟꯗꯣꯛꯇꯨꯅ ꯍꯜꯂꯛꯈꯤꯔꯣꯏ ꯍꯥꯏꯔꯝꯕ ꯂꯩ꯫ ꯀꯔꯝ ꯍꯥꯏꯅꯅꯣ ꯍꯥꯏꯔꯤꯕꯁꯤꯕꯨ ꯈꯥꯇꯣꯟ? ꯃꯣꯏꯅ ꯑꯥꯗ ꯂꯩꯔꯒ ꯈꯥꯇꯣꯟꯒ ꯃꯣꯏꯒ ꯀꯔꯝ ꯍꯥꯏꯅ ꯄꯥꯎ ꯐꯥꯎꯅꯔꯤꯕ?" "ꯑꯗꯨꯅꯤ ꯏꯅꯤꯡꯊꯧ, ꯈꯥꯇꯣꯟꯒꯤꯁꯦ ꯑꯩ ꯀꯣꯛ ꯉꯥꯎꯏ꯫" "ꯀꯣꯛ ꯉꯥꯎꯍꯟꯖꯔꯣꯏ ꯏꯅꯤꯡꯊꯧ ꯑꯃꯗꯤ ꯃꯍꯥꯔꯥꯅꯤ꯫" ꯈꯥꯇꯣꯟ ꯑꯃꯥꯏꯕꯗꯨ ꯃꯥꯒꯤ ꯃꯅꯥꯛꯇ ꯊꯝꯂꯤꯕ ꯐꯤꯒꯤ ꯈꯥꯎꯗꯨꯗꯒꯤ ꯄꯨꯈꯝ ꯑꯄꯥꯛꯄ ꯑꯃꯒ ꯏꯁꯤꯡ ꯌꯥꯎꯕ ꯆꯐꯨ ꯃꯆꯥ ꯑꯃꯒ ꯄꯨꯊꯣꯔꯛꯏ꯫ "ꯑꯩ ꯄꯨꯈꯝ ꯑꯁꯤꯗ ꯏꯁꯤꯡꯁꯤ ꯍꯩꯒꯦ, ꯑꯗꯨꯒ ꯃꯈꯣꯏ ꯍꯧꯖꯤꯛ ꯀꯔꯝꯕ ꯐꯤꯕꯝꯗ ꯂꯩꯔꯤꯕꯒꯦ ꯌꯦꯡꯁꯤ꯫" ꯈꯥꯇꯣꯟ ꯃꯥꯏꯕꯅ ꯏꯁꯤꯡꯗꯨ ꯄꯨꯈꯝ ꯑꯗꯨꯗ ꯍꯩꯕꯒ ꯅꯣꯡꯂꯦꯟꯒ ꯋꯥꯡꯂꯦꯟꯒꯗꯨ ꯏꯁꯤꯡꯗꯨꯗ ꯎꯔꯦ꯫ ꯅꯣꯡꯂꯦꯟꯒ ꯋꯥꯡꯂꯦꯟꯒꯗꯨ ꯊꯥꯡꯗꯨ ꯄꯥꯏꯔꯒ ꯐꯝꯂꯒ ꯂꯩꯔꯝꯂꯤ꯫ ꯅꯣꯡꯂꯦꯟꯅ ꯄꯨꯈꯝꯗꯨꯗ ꯌꯦꯡꯈꯠꯂꯛꯂꯒ, "ꯕꯥꯖꯤ, ꯑꯩꯈꯣꯏ ꯊꯣꯛꯐꯝ ꯈꯪꯗ꯭ꯔꯦ, ꯑꯗꯨꯒ ꯑꯩꯈꯣꯏꯒꯤ ꯍꯜꯂꯛꯐꯝ ꯄꯥꯝꯕꯩꯁꯨ ꯂꯩꯇ꯭ꯔꯦ꯫" ꯅꯤꯡꯊꯧꯗꯨ ꯅꯣꯡꯂꯦꯟꯗ ꯌꯥꯝꯅ ꯉꯛꯅ ꯌꯦꯡꯂꯒ, "ꯅꯣꯏ ꯑꯅꯤꯅ ꯂꯩꯔꯤꯕ ꯃꯐꯝ ꯑꯁꯤꯗꯤ ꯃꯊꯥꯏ ꯊꯥꯏꯅ ꯏꯄꯥ ꯏꯄꯨ ꯍꯥꯛꯇꯛꯇꯒꯤ ꯂꯥꯟꯒꯤ ꯑꯔꯣꯟꯕ ꯈꯨꯠꯂꯥꯏ ꯊꯝꯐꯝ ꯃꯐꯝꯅꯤꯅꯦ ꯅꯣꯏ ꯑꯅꯤꯕꯣ꯫" ꯈꯥꯇꯣꯟ ꯃꯥꯏꯕꯅ, "ꯍꯥ? ꯂꯝꯕꯤꯁꯤ ꯑꯣꯟꯅꯅ ꯆꯪꯂꯕ꯭ꯔꯥ ꯑꯗꯨꯗꯤ? ꯑꯗꯨꯒꯤꯔ ꯑꯉꯥꯡꯁꯤꯡ ꯑꯁꯤꯅ ꯈꯨꯗꯣꯡ ꯊꯤꯕ ꯀꯌꯥ ꯃꯥꯌꯣꯛꯅꯔꯤꯕꯁꯦ? ꯍꯥ, ꯏꯅꯤꯡꯊꯧ?" "ꯃꯥꯅꯤ ꯈꯥꯇꯣꯟ꯫ ꯃꯍꯥꯔꯥꯅꯤ, ꯑꯩꯒꯤ ꯀꯥꯒꯤ ꯎꯄꯨꯗ ꯑꯔꯤꯕ ꯃꯇꯝꯒꯤ ꯂꯣꯟꯌꯦꯛ ꯏꯕ ꯆꯦ ꯑꯃꯨꯕ ꯑꯃ ꯂꯩꯔꯝꯒꯅꯤ꯫ ꯃꯗꯨ ꯑꯃꯨꯛꯇ ꯄꯨꯔꯛꯎ꯫" "ꯍꯣꯏ, ꯏꯅꯤꯡꯊꯧ꯫" ꯃꯍꯥꯔꯥꯅꯤꯗꯣ ꯊꯨꯅ ꯆꯠꯈꯤ꯫ ꯅꯤꯡꯊꯧꯅ, "ꯑꯁꯨꯝ ꯇꯧꯕꯅꯤ ꯈꯥꯇꯣꯟ ꯃꯥꯏꯕ꯫ ꯀꯣꯏꯇꯥꯜ ꯀꯧꯕ ꯁꯅꯥ ꯉꯥꯛꯇ ꯂꯩꯕ ꯅꯨꯡꯒꯤ ꯁꯨꯔꯨꯡ ꯑꯃ ꯂꯩ꯫ ꯁꯨꯔꯨꯡ ꯑꯗꯨꯒꯤ ꯋꯥꯔꯤꯗꯣ ꯏꯆꯥꯅꯨꯄꯤꯅ ꯄꯤꯛꯂꯤꯉꯩꯗꯒꯤ ꯑꯃꯨꯛꯇꯪ ꯆꯪꯒꯅꯤ ꯍꯥꯏꯗꯨꯅ ꯅꯤꯡꯉꯥꯏ ꯇꯧꯗꯨꯅ ꯂꯥꯛꯈꯤ꯫ ꯁꯅꯥꯒꯤ ꯁꯨꯔꯨꯡ ꯑꯗꯨꯗ ꯆꯪꯕꯒꯤ ꯂꯝꯕꯤ ꯑꯁꯤꯒꯤ ꯄꯥꯝꯕꯩ ꯑꯃ ꯂꯩ꯫ ꯑꯔꯤꯕ ꯃꯌꯦꯛꯅ ꯏꯕ ꯂꯥꯏꯔꯣꯟ ꯌꯥꯎꯕ ꯆꯦ ꯑꯃꯨꯕ ꯑꯃ ꯂꯩ꯫" "ꯑꯗꯨꯗꯤ ꯑꯩꯅ ꯏꯆꯥ ꯅꯤꯄꯥꯗ ꯄꯤꯈ꯭ꯔꯤꯕ ꯆꯦꯗꯨꯅ ꯀꯔꯝꯕ?" "ꯈꯥꯇꯣꯟꯒꯤ ꯆꯦꯗꯣ, ꯑꯩꯒꯤ ꯂꯥꯟꯒꯤ ꯈꯨꯠꯁꯨ ꯈꯨꯠꯂꯥꯏ ꯊꯝꯐꯝ ꯃꯐꯝꯗꯣ, ꯃꯗꯨꯗ ꯆꯪꯕꯗ ꯁꯤꯖꯤꯟꯅꯕ ꯆꯦꯅꯤ꯫" ꯇꯥꯟꯖꯥꯗꯨꯗ ꯃꯍꯥꯔꯥꯅꯤꯅ ꯅꯤꯡꯊꯧꯒꯤ ꯆꯦ ꯑꯃꯨꯕꯗꯨ ꯄꯨꯊꯣꯔꯛꯏ꯫ "ꯏꯅꯤꯡꯊꯧ, ꯆꯦꯁꯤꯗ ꯂꯩꯖꯔꯦ꯫" "ꯍꯣꯏ, ꯍꯣꯏ, ꯁꯤꯅꯤ ꯈꯥꯇꯣꯟ ꯃꯥꯏꯕ꯫ ꯃꯁꯤꯒꯤ ꯆꯦꯁꯤꯒꯤ ꯃꯥꯟꯅꯕ ꯁꯦꯡꯗꯕ ꯆꯦꯅꯤ ꯈꯥꯇꯣꯟꯒꯤ ꯏꯆꯥꯅꯨꯄꯥꯅ ꯄꯥꯏꯔꯒ ꯑꯩꯒꯤ ꯃꯐꯝꯗꯨꯗ ꯆꯪꯂꯤꯕꯗꯣ꯫ ꯃꯁꯤꯒꯤ ꯃꯥꯟꯅꯕ ꯆꯦ ꯈꯔ ꯑꯩꯅ ꯂꯣꯟꯅ ꯊꯝꯂꯤ꯫ ꯃꯁꯤꯒꯤ ꯑꯍꯧꯕꯗ ꯑꯍꯥꯟꯕ ꯂꯃꯥꯏꯗ ꯏꯔꯤꯕ ꯃꯌꯦꯛ ꯑꯈꯪꯕ ꯈꯔꯁꯦ ꯑꯩꯅ ꯄꯥꯕꯗ ꯑꯩ ꯃꯐꯝ ꯑꯁꯤꯗꯒꯤ ꯃꯥꯡꯈ꯭ꯔꯒ ꯃꯐꯝ ꯑꯗꯨꯗ ꯂꯩꯔꯝꯒꯗꯧꯔꯤꯕꯅꯤ ꯑꯩꯁꯦ꯫ ꯑꯗꯨꯒ ꯆꯦ ꯑꯁꯤꯒꯤ ꯃꯅꯤꯡꯗ ꯏꯔꯤꯕ ꯃꯌꯦꯛꯁꯦ ꯑꯃꯨꯛ ꯄꯥꯕꯒ ꯑꯩꯒꯤ ꯂꯩꯐꯝꯁꯤꯗ ꯑꯃꯨꯛ ꯍꯜꯂꯛꯀꯗꯧꯔꯤꯕꯅꯤ꯫ ꯈꯥꯇꯣꯟꯒꯤ ꯑꯉꯥꯡꯅ ꯄꯥꯏꯔꯤꯕ ꯆꯦꯗꯣ ꯃꯥꯡꯈꯤꯕ ꯀꯨꯏꯔꯕ ꯆꯦꯅꯤ꯫ ꯑꯩꯅ ꯑꯃ ꯃꯥꯡꯈ꯭ꯔꯕꯁꯨ ꯍꯥꯏꯗꯨꯅ ꯃꯥꯟꯅꯕ ꯑꯃ ꯊꯝꯂꯤ꯫ ꯑꯗꯣ ꯈꯥꯇꯣꯟꯒꯤ ꯈꯨꯠꯇ ꯀꯃꯥꯏꯅ ꯌꯧꯔꯝꯂꯤꯕꯅꯣ ꯈꯪꯗꯦ꯫" "ꯑꯩꯅ ꯄꯤꯈꯤꯕꯅꯤ ꯈꯥꯇꯣꯟꯗ, ꯏꯅꯤꯡꯊꯧ꯫" "ꯑꯣ, ꯑꯗꯨꯕꯨ ꯑꯩꯉꯣꯟꯗ ꯈꯤꯇꯁꯨ ꯇꯥꯟꯅꯔꯝꯃꯨ ꯌꯥꯗ꯭ꯔꯥ, ꯃꯃꯥ ꯅꯪꯕꯣ? ꯐꯔꯦ ꯈꯥꯇꯣꯟ, ꯑꯉꯥꯡꯁꯤ ꯃꯄꯥꯜꯗ ꯀꯧꯊꯣꯛꯂꯁꯤ꯫" ꯅꯤꯡꯊꯧꯅ ꯈꯥꯇꯣꯟ ꯃꯥꯏꯕꯒꯤ ꯏꯁꯤꯡꯗ ꯌꯦꯡꯂꯒ ꯅꯣꯡꯂꯦꯟꯗ, ꯅꯣꯡꯂꯦꯟꯅ ꯄꯥꯏꯔꯤꯕ ꯆꯦ ꯑꯗꯨꯒꯤ ꯃꯅꯤꯡꯗ ꯏꯔꯤꯕ ꯑꯔꯤꯕ ꯑꯔꯣꯟꯕ ꯃꯌꯦꯛꯇꯨ ꯇꯥꯛꯂꯒ, ꯅꯣꯡꯂꯦꯟꯒ ꯋꯥꯡꯂꯦꯟꯒꯗꯨ ꯅꯤꯡꯊꯧꯒꯤ ꯈꯨꯠꯂꯥꯏ ꯊꯝꯐꯝꯗꯨꯗꯒꯤ ꯃꯄꯥꯜꯒꯤ ꯇꯥꯏꯕꯪꯄꯥꯟꯗ ꯑꯃꯨꯛ ꯀꯧꯊꯣꯛꯂꯝꯃꯤ꯫ ꯈꯥꯇꯣꯟ ꯃꯥꯏꯕꯒ ꯅꯣꯡꯂꯦꯟꯒ ꯋꯥꯡꯂꯦꯟꯒꯗꯨ ꯂꯝꯕꯤꯗ ꯈꯣꯡꯅ ꯂꯥꯛꯂꯤ꯫ ꯅꯣꯡꯂꯦꯟꯅ ꯃꯄꯥꯗ ꯁꯥꯎꯔꯤ꯫ "ꯄꯥꯕꯅ ꯆꯦꯗꯨꯒꯤ ꯃꯔꯝꯗ ꯃꯄꯨꯡ ꯐꯥꯅ ꯈꯪꯗꯕꯒꯤ ꯑꯣꯏꯔꯦ꯫ ꯑꯩꯉꯣꯟꯗ ꯑꯩꯒꯤ ꯂꯧꯁꯤꯡ ꯂꯩꯕ ꯏꯆꯥꯅꯨꯄꯥꯅꯤ, ꯏꯆꯥꯅꯨꯄꯥꯅꯤ, ꯅꯪꯅ ꯊꯣꯛꯄ ꯇꯧꯔꯒ ꯃꯄꯥꯜꯒꯤ ꯇꯥꯏꯕꯪꯗ ꯊꯣꯛꯂꯛꯀꯗꯕꯅꯤꯅ ꯑꯩꯉꯣꯟꯗ ꯆꯣꯞꯍꯜꯂꯤꯁꯦ꯫ ꯅꯠꯇ꯭ꯔꯣ ꯋꯥꯡꯂꯦꯟ?" "ꯍꯣꯏꯅꯦ, ꯑꯩꯁꯨ ꯑꯀꯣꯟꯕꯒꯤ ꯃꯌꯦꯛꯇꯨꯅ ꯃꯄꯥꯜꯗ ꯑꯃꯨꯛ ꯊꯣꯛꯂꯝꯗꯥꯏ ꯄꯥꯒꯗꯕ ꯃꯌꯦꯛꯅꯦꯗꯣ ꯈꯪꯗꯗꯅ ꯇꯧꯔꯤꯕꯅꯤꯅꯦ ꯅꯪꯕꯣ꯫ ꯑꯩꯅꯕꯨꯗꯤ ꯏꯀꯥꯏꯗꯅ ꯏꯅꯤꯡꯊꯧꯗ ꯅꯆꯥꯅꯨꯄꯤꯗꯣ ꯏꯆꯥꯅꯨꯄꯥꯅ ꯐꯪꯗ꯭ꯔꯤꯐꯥꯎ ꯊꯣꯛꯂꯛꯂꯣꯏ ꯍꯥꯏꯔꯛꯏ ꯀꯥꯏꯅ ꯈꯨꯝꯂꯤꯕꯅꯤ꯫" ꯋꯥꯡꯂꯦꯟꯅ, "ꯃꯤꯒꯤ ꯈꯨꯠꯂꯥꯏ ꯂꯣꯠꯐꯝꯗꯨꯗ ꯆꯪꯉꯨꯗꯅ ꯃꯤ ꯅꯤꯄꯥꯜ ꯑꯃꯁꯨ ꯃꯊ꯭ꯋꯥꯏ ꯊꯥꯈ꯭ꯔꯦꯗꯅ ꯕꯥꯖꯤꯅ꯫ ꯃꯊꯪ ꯊꯕꯛ ꯊꯥꯗꯣꯏ ꯑꯣꯏꯔꯗꯤ ꯍꯥꯟꯅ ꯃꯃꯨꯠ ꯇꯥꯅ ꯍꯥꯟꯅ ꯈꯪꯈꯤꯁꯤ꯫ ꯃꯣꯏ ꯑꯍꯨꯝꯗꯨ ꯃꯔꯩ ꯇꯧꯅ ꯇꯧꯅꯗꯨꯅ ꯂꯝꯕꯤꯗ ꯂꯥꯛꯄꯗ ꯈꯨꯟꯒꯤ ꯌꯨꯝꯂꯛ ꯃꯇꯥꯏꯗ ꯃꯁꯥ ꯃꯎ ꯌꯥꯝꯅ ꯐꯕ ꯅꯤꯄꯥ ꯅꯍꯥ ꯈꯔ ꯃꯨꯛꯅꯥ ꯇꯧꯅꯔꯒ ꯂꯩꯔꯝꯃꯤ꯫ ꯑꯗꯨꯒ ꯃꯁꯥ ꯌꯥꯝꯅ ꯐꯕ, ꯋꯥꯡ ꯆꯥꯎꯕ, ꯃꯀꯣꯏ ꯃꯔꯥꯡ ꯏꯆꯣꯝ ꯆꯣꯝꯕ, ꯃꯨꯛꯁꯨꯛ ꯃꯨꯕ ꯅꯤꯄꯥ ꯑꯃꯅ ꯈꯣꯟꯖꯦꯜ ꯀꯜꯂꯞꯅ, "ꯑꯦ, ꯅꯣꯡꯂꯦꯟꯕꯒꯤ ꯃꯄꯥ ꯃꯆꯥ ꯅꯠꯇ꯭ꯔꯅꯤ ꯃꯁꯤꯕꯣ? ꯃꯄꯥ ꯑꯃꯥꯏꯕ ꯑꯣꯏꯕꯅꯤꯅ ꯅꯤꯡꯊꯧꯒꯗꯤ ꯐꯖꯅ ꯆꯥꯟꯅꯖꯔꯦ ꯍꯥꯏꯕꯨ, ꯅꯤꯡꯊꯧꯒꯤ ꯅꯨꯄꯤꯗꯨ ꯑꯩꯒꯤ ꯏꯄꯥꯒꯤ ꯍꯦꯛ ꯃꯆꯦꯅꯤ, ꯀꯥꯎꯅꯨ ꯅꯪꯅ꯫" ꯅꯥꯀꯜꯗꯒꯤ ꯁꯥꯐꯕ ꯅꯤꯄꯥ ꯑꯃꯅ, "ꯏꯅꯤꯡꯊꯧꯒꯤ ꯍꯜꯂꯛꯈꯤꯗ꯭ꯔꯕ ꯃꯆꯥꯅꯨꯄꯤꯗꯨ ꯍꯜꯂꯛꯑꯔꯣꯏꯗ꯭ꯔꯅ ꯑꯃꯨꯛꯇ ꯍꯪꯁꯤꯔꯥ ꯍꯥ ꯇꯌꯥꯏꯃ?" "ꯍꯪꯕ ꯌꯥꯕ ꯋꯥꯍꯪꯅꯤ꯫ ꯑꯩꯅ ꯌꯥꯝꯅ ꯄꯥꯝꯖꯕ ꯏꯅꯦꯒꯤ ꯃꯆꯥꯅꯤ, ꯔꯥꯖꯀꯨꯃꯥꯔꯤꯗꯣ꯫ ꯏꯅꯦꯒꯤ ꯃꯆꯥ ꯑꯣꯏꯔꯒꯁꯨ ꯌꯦꯛꯊꯣꯛꯅꯕꯗꯤ ꯅꯠꯇꯦꯗꯅ ꯃꯥꯒ ꯑꯩꯒ꯫ ꯌꯦꯛꯊꯣꯛꯅꯗꯕꯒꯤ ꯅꯠꯇ꯭ꯔꯣ ꯃꯥꯃꯅ ꯏꯅꯦ ꯂꯧꯔꯤꯗꯣ? ꯑꯗꯨ ꯑꯣꯏꯔꯗꯤ ꯑꯩꯅ ꯔꯥꯖꯀꯨꯃꯥꯔꯤꯗꯣ ꯑꯃꯨꯛ ꯂꯧꯕꯗ ꯀꯔꯤ ꯑꯀꯥꯏꯕ ꯂꯩꯕꯒꯦ? ꯅꯠꯇ꯭ꯔꯅꯦ ꯃꯌꯥꯝ?" "ꯅꯣꯏ ꯑꯃ ꯆꯪꯂꯒ ꯃꯄꯥ ꯃꯆꯥꯁꯤꯗ ꯀꯔꯦꯝꯅꯔꯨꯆꯣ꯫" ꯂꯝꯕꯤꯗ ꯈꯥꯇꯣꯟ ꯃꯥꯏꯕꯒ ꯅꯣꯡꯂꯦꯟꯒ ꯋꯥꯡꯂꯦꯟꯒꯗꯨ ꯆꯠꯅ ꯆꯠꯅ ꯈꯥꯇꯣꯟ ꯃꯥꯏꯕꯅ, "ꯌꯥꯏꯃꯒꯤꯁꯦ ꯈꯠꯅꯕ ꯑꯃꯨꯛ ꯍꯧꯔꯛꯇꯧꯔꯤꯕ꯭ꯔꯥ ꯃꯥꯒꯤꯁꯦ?" ꯋꯥꯡꯂꯦꯟꯅ, "ꯈꯥꯇꯣꯟ, ꯆꯪꯂꯛꯂꯤꯕꯁꯤꯃꯗꯤ ꯃꯁꯥ ꯈꯔ ꯁꯣꯟꯅ ꯎꯏ꯫ ꯃꯁꯤꯃꯗꯤ ꯐꯨꯕꯅ ꯐꯩꯕꯣ꯫" ꯅꯣꯡꯂꯦꯟꯅ, "ꯑꯩꯁꯨ ꯌꯣꯠ ꯁꯥꯟꯅꯗꯕ ꯌꯥꯔꯣꯏꯗꯧꯔꯤ, ꯇꯥꯟꯖꯥꯁꯤ ꯌꯧꯔꯛꯑꯗꯤ꯫ ꯑꯩꯅ ꯐꯅ ꯂꯧꯁꯤꯡ ꯂꯩꯔꯕꯁꯨ ꯃꯁꯥ ꯐꯕ ꯃꯤꯅ ꯉꯛꯊꯤꯗ ꯆꯞꯈꯤꯕꯁꯤꯗꯅꯦ ꯂꯧꯁꯤꯡꯒ ꯄꯨꯡꯃꯥꯡ ꯃꯥꯡꯈ꯭ꯔꯤꯕꯁꯦ꯫ ꯉꯁꯤꯗꯤ ꯁꯥꯐꯕꯁꯤꯡꯁꯦ ꯈꯠꯅꯕ ꯍꯧꯔꯒ ꯇꯞ ꯇꯥꯕ ꯃꯈꯩ ꯋꯥꯍꯜꯂꯁꯦ ꯑꯗꯨꯗꯤ꯫ ꯕꯥꯖꯤ, ꯈꯠꯅꯕ ꯍꯧ ꯍꯧꯗꯅ ꯑꯩꯈꯣꯏꯗ ꯇꯥꯟꯅꯍꯜꯂꯒ ꯂꯥꯛꯅꯔꯁꯤ ꯉꯁꯤꯗꯤ꯫" ꯋꯥꯡꯂꯦꯟꯅ, "ꯍꯣꯏ ꯏꯇꯥꯎ, ꯑꯗꯨꯃꯥꯏ ꯇꯧꯁꯤ꯫ ꯃꯁꯥ ꯐꯕ ꯃꯤꯅ ꯆꯦꯟꯗꯅ ꯀꯌꯥꯝ ꯁꯥꯡꯅ ꯑꯩꯈꯣꯏꯕꯨ ꯇꯥꯟꯅꯕ ꯉꯝꯕꯒꯦ ꯌꯦꯡꯂꯁꯤ ꯉꯁꯤꯗꯤ꯫" ꯋꯥꯡꯂꯦꯟꯅ ꯌꯥꯏꯃꯗ ꯆꯠꯅ ꯆꯠꯅ ꯂꯥꯎꯁꯤꯜꯂꯤ꯫ "ꯍꯣ, ꯅꯅꯦꯒꯤ ꯃꯆꯥꯗ ꯅꯠꯇ꯭ꯔꯗꯤ ꯅꯇꯨ ꯑꯃꯠꯇ ꯐꯪꯗ꯭ꯔꯕꯣ ꯅꯪꯕꯣ, ꯍꯥ? ꯍꯪꯉꯣꯏ ꯁꯥꯐꯕ ꯃꯥꯟꯕꯣ?" ꯈꯥꯇꯣꯟꯒ ꯅꯣꯡꯂꯦꯟꯒꯗꯨꯁꯨ ꯋꯥ ꯋꯥ ꯅꯣꯛꯂꯒ ꯌꯥꯏꯃꯗ ꯈꯨꯗꯣꯝꯕꯤ ꯊꯤꯟꯖꯤꯜꯂꯤ꯫ ꯌꯥꯏꯃꯅ, "ꯑꯗꯨꯛ ꯌꯥꯝꯅ ꯎꯁꯤꯠꯇꯕ ꯈꯪꯉꯤꯗꯣ ꯅꯣꯏ ꯉꯁꯤꯗꯤ꯫ ꯍꯩ, ꯅꯣꯏ ꯃꯌꯥꯝ ꯃꯣꯏ ꯑꯍꯨꯝꯁꯦ ꯐꯪꯗ꯭ꯔꯤ ꯐꯥꯎꯕ ꯇꯥꯟꯅꯔꯒ ꯐꯨꯁꯤ꯫" ꯅꯣꯡꯂꯦꯟꯅ, "ꯑꯗꯨꯒ ꯅꯪꯅ ꯑꯗꯨꯗ ꯃꯟ ꯌꯨꯡꯂꯒ ꯂꯩꯍꯧꯒꯦ ꯍꯥꯏꯔꯣ?" ꯃꯣꯏ ꯑꯍꯨꯝꯗꯨ ꯆꯠꯅ ꯆꯠꯅ ꯌꯥꯏꯃꯗ ꯈꯨꯗꯣꯝꯕꯤ ꯊꯤꯜꯂꯒ ꯅꯣꯛꯁꯤꯜꯂꯤ꯫ ꯌꯥꯏꯃꯅ, "ꯑꯗꯨꯗꯤ ꯑꯩꯁꯨ ꯅꯪꯕꯨ ꯇꯥꯟꯅꯔꯛꯀꯦ꯫" ꯈꯥꯇꯣꯟꯅ, "ꯍꯩ, ꯇꯥꯟꯅꯕꯁꯨ ꯉꯝꯁꯨ ꯉꯝꯂꯣꯏꯗꯕꯗ꯫" "ꯌꯥ, ꯂꯩꯔꯝꯃꯨ ꯈꯪꯅꯤ ꯅꯣꯏ ꯑꯗꯨꯗꯤ꯫" ꯅꯣꯡꯂꯦꯟꯅ, "ꯑꯥꯏ, ꯑꯥꯏ, ꯊꯦꯡꯒꯨ ꯃꯌꯥꯝꯁꯦ ꯑꯩꯈꯣꯏꯗ ꯇꯥꯟꯅꯔꯛꯏꯅꯦ꯫ ꯇꯨ ꯕꯥꯖꯤ, ꯋꯥꯡꯂꯦꯟ, ꯌꯦꯡꯉꯨ ꯇꯨ꯫ ꯑꯣ, ꯇꯥꯟꯅꯖꯔꯛꯑꯣ, ꯇꯥꯟꯅꯖꯔꯛꯑꯣ, ꯇꯥꯟꯅꯖꯔꯛꯑꯣ꯫ ꯕꯥꯖꯤ, ꯋꯥꯡꯂꯦꯟ, ꯂꯥꯎ꯫ ꯃꯇꯤꯟ ꯑꯣꯕ ꯃꯈꯩ ꯂꯥꯛꯅꯁꯤ ꯉꯁꯤꯗꯤ, ꯊꯦꯡꯒꯨꯁꯤꯡꯁꯦ꯫ ꯑꯣ, ꯂꯥꯛꯑꯣ, ꯂꯥꯛꯑꯣ, ꯑꯩꯈꯣꯏ ꯆꯦꯜꯂꯦ ꯇꯨ, ꯆꯦꯜꯂꯦ꯫" ꯌꯥꯏꯃ ꯌꯥꯎꯅ ꯁꯥꯐꯕꯁꯤꯡꯗꯨꯅ ꯃꯣꯏ ꯑꯍꯨꯝꯗꯣ ꯎꯔꯥꯎ ꯊꯔꯥꯎꯗꯅ ꯇꯥꯟꯅꯈꯤ꯫ ꯉꯥꯏꯍꯥꯛꯀꯤ ꯃꯇꯨꯡꯅꯤ ꯌꯥꯏꯃ ꯌꯥꯎꯅ ꯁꯥꯐꯕ 10ꯃꯨꯛ ꯂꯝꯄꯥꯛ ꯑꯃꯗ ꯂꯣꯡꯅ ꯂꯣꯡꯅ ꯃꯔꯩꯁꯤꯡꯗꯨ ꯈꯨꯅꯤꯡ ꯈꯨꯅꯤꯡꯃꯨꯛ ꯁꯥꯡꯅ ꯇꯤꯡꯊꯣꯛꯂꯒ ꯃꯇꯤꯜꯁꯤꯡꯗꯨ ꯑꯣꯔꯣ ꯑꯣꯔꯣ ꯇꯥꯔꯒ ꯂꯩꯔꯤ꯫ ꯌꯥꯏꯃꯒꯤ ꯃꯅꯥꯛꯇ ꯂꯣꯡꯅ ꯇꯥꯔꯒ ꯂꯩꯔꯤꯕ ꯅꯤꯄꯥ ꯑꯃꯅ, "ꯃꯊꯪꯗꯤ ꯍꯥꯟꯅ ꯐꯥꯔꯒ ꯀꯣꯟꯅ ꯐꯨꯁꯤꯀꯣ ꯇꯥ ꯌꯥꯏꯃ꯫" "ꯏꯕꯣꯇꯣꯝꯕ, ꯑꯩꯈꯣꯏꯅ ꯃꯣꯏ ꯑꯍꯨꯝ ꯇꯥꯟꯅꯔꯤꯕꯗꯣ ꯐꯥꯅꯕꯅꯤꯅꯦ꯫" ꯅꯥꯀꯜꯗꯒꯤ ꯏꯕꯣꯇꯣꯝꯕꯅ, "ꯇꯥ ꯌꯥꯏꯃ, ꯏꯕꯣꯇꯣꯝꯕꯗꯤ ꯑꯩꯅꯦ, ꯑꯃꯗꯨꯗꯤ ꯅꯣꯡꯌꯥꯏꯅꯤ ꯇꯥꯗ꯫" ꯌꯥꯏꯃꯅ, "ꯉꯥꯏꯈꯣꯗ ꯑꯃꯨꯛꯇ ꯅꯣꯏꯁꯨ, ꯅꯣꯡꯂꯦꯟ ꯃꯄꯥ ꯃꯆꯥꯁꯦ ꯑꯩꯉꯣꯟꯗ ꯐꯖꯅ ꯎꯁꯤꯠꯇ꯭ꯔꯦ꯫ ꯑꯗꯨꯅ ꯑꯩꯈꯣꯏ ꯏꯅꯦꯗ ꯑꯩꯁꯨ ꯔꯥꯖꯀꯨꯃꯥꯔꯤꯗꯣ ꯊꯤꯕ ꯌꯥꯎꯒꯦ ꯍꯥꯏꯔꯨꯗꯕ ꯌꯥꯔꯣꯏ ꯁꯤꯗꯤ꯫" ꯅꯣꯡꯌꯥꯏꯅ, "ꯌꯥꯔꯣꯏꯗ ꯀꯩꯁꯨ ꯇꯥꯗ꯫ ꯏꯅꯦꯅꯗꯤ ꯇꯥꯗꯕꯨ ꯀꯣꯅꯨꯡꯗ ꯁꯨꯡꯂꯥꯛ ꯂꯥꯛꯀꯅꯨꯕꯨ ꯍꯥꯏꯔꯤꯕꯗꯨꯕꯨ꯫ ꯑꯩꯈꯣꯏ ꯄꯥꯕ ꯊꯥꯔꯒ ꯍꯥꯏꯍꯜꯂꯒ ꯂꯣꯏꯔꯦ ꯀꯩꯅꯣ꯫ ꯑꯩꯈꯣꯏ ꯄꯥꯕꯁꯨ ꯅꯤꯡꯊꯧ ꯀꯣꯅꯨꯡꯒꯤ ꯐꯝꯅꯥꯏꯕ ꯑꯃꯅꯤ꯫ ꯃꯥꯒꯤꯁꯨ ꯐꯤꯗꯥ ꯑꯃ ꯆꯥꯎꯅ ꯀꯜꯂꯤꯕꯅꯤ꯫" ꯇꯥꯟꯖꯥꯗꯨꯗ ꯅꯣꯡꯂꯦꯟꯒ ꯋꯥꯡꯂꯦꯟꯒꯗ ꯌꯥꯏꯃꯒꯤ ꯃꯅꯥꯛꯇ ꯑꯃꯨꯛ ꯆꯪꯂꯛꯏ꯫ ꯌꯥꯏꯃꯗꯨ ꯃꯣꯏ ꯑꯅꯤ ꯎꯕꯗ ꯄꯥꯈꯠꯄꯅ ꯂꯣꯏꯔꯦ꯫ "ꯏꯌꯥ, ꯅꯣꯏ ꯑꯅꯤ ꯉꯁꯤꯗꯤ ꯑꯩꯅ ꯈꯣꯡꯁꯤ ꯍꯧꯒꯠꯄ ꯉꯝꯗ꯭ꯔꯦꯅꯦ꯫" ꯅꯣꯡꯂꯦꯟꯅ ꯋꯥꯡꯂꯦꯟꯗ, "ꯏꯇꯥꯎ ꯋꯥꯡꯂꯦꯟ, ꯉꯁꯤꯗꯤ ꯌꯥꯏꯃꯁꯦ ꯈꯨꯠ ꯄꯦꯟꯅ ꯐꯨꯔꯁꯤ꯫" ꯋꯥꯡꯂꯦꯟꯅ, "ꯑꯩꯗꯤ ꯌꯥꯏꯃꯁꯦ ꯐꯨꯕ ꯍꯧꯔꯦꯍꯦ ꯏꯇꯥꯎ꯫ ꯃꯕꯨꯛꯁꯤꯗ ꯐꯝꯂꯒ ꯀꯤꯟꯁꯤꯅ ꯍꯦꯛꯇ ꯊꯣꯝꯃꯒꯦꯗ꯫" ꯃꯣꯏ ꯑꯅꯤ ꯆꯪꯗꯅ ꯌꯥꯏꯃꯗ ꯐꯨꯅꯤꯡꯕ ꯃꯑꯣꯡꯗ ꯐꯨꯔꯝꯃꯤ꯫ ꯑꯗꯨꯒ ꯌꯥꯏꯃꯒ ꯂꯥꯛꯃꯤꯟꯅꯕ ꯍꯧꯒꯠꯄ ꯉꯝꯗꯕꯁꯤꯡ ꯋꯥꯟꯊꯕ ꯁꯥꯔꯒ ꯃꯆꯤꯜ ꯐꯥꯎꯕ ꯀꯪꯅꯗꯕꯤꯗ ꯁꯣꯔ ꯊꯤꯡꯂꯒ ꯂꯣꯡꯅ ꯇꯥ ꯇꯥꯗꯨꯅ ꯂꯩꯔꯤ꯫ ꯌꯥꯏꯃꯗꯣ ꯑꯣ ꯈꯣꯡꯅ ꯀꯞꯂꯒ ꯃꯣꯏ ꯑꯅꯤꯒꯤ ꯀꯤꯟꯗꯨ ꯃꯈꯨꯠꯅ ꯀꯟꯅ ꯉꯥꯛꯂꯤ꯫ ꯍꯧꯖꯤꯛ ꯌꯥꯏꯃꯒꯤ ꯃꯄꯥ ꯅꯤꯡꯊꯧ ꯀꯣꯅꯨꯡ ꯑꯗꯨꯗ ꯃꯟꯇ꯭ꯔꯤ ꯑꯣꯏꯕ ꯃꯣꯏꯔꯥꯡꯖꯥꯎꯗꯨ ꯅꯤꯡꯊꯧ ꯑꯃꯗꯤ ꯃꯍꯥꯔꯥꯅꯤꯒ ꯐꯝꯗꯨꯅ ꯌꯥꯏꯃꯒꯤ ꯋꯥꯔꯤ ꯁꯥꯔꯤ꯫ ꯃꯣꯏꯔꯥꯡꯖꯥꯎꯅ, "ꯏꯅꯤꯡꯊꯧ, ꯄꯨꯃꯤꯟꯅꯕ ꯌꯥꯡꯕꯅꯤ, ꯆꯥꯃꯤꯟꯅꯕ ꯍꯥꯎꯕꯅꯤ, ꯊꯕꯛ ꯄꯨꯟꯅ ꯇꯧꯃꯤꯟꯅꯕ ꯊꯨꯕꯅꯤ꯫" ꯅꯤꯡꯊꯧꯗꯨ ꯃꯥꯒꯤ ꯅꯨꯄꯤꯒꯤ ꯃꯅꯥꯀꯣꯡ ꯃꯌꯥꯗ ꯌꯥꯔꯛꯇꯨ ꯉꯪꯂꯒ ꯃꯨꯔꯨꯝ ꯃꯨꯔꯨꯝ ꯁꯣꯜꯂꯤ꯫ "ꯏꯆꯥ ꯅꯨꯄꯤ ꯊꯤꯕ ꯆꯪꯈ꯭ꯔꯒ ꯁꯅꯥ ꯃꯌꯥꯝꯗꯨ ꯎꯕꯗ ꯏꯆꯥ ꯅꯨꯄꯤꯒ ꯂꯣꯏꯅ ꯀꯥꯎꯊꯣꯛꯂꯝꯂꯒ ꯊꯣꯛꯂꯛꯀꯗꯧꯔꯤꯕ ꯃꯤꯅꯤ ꯅꯣꯏꯒꯤ ꯅꯕꯨꯡꯒꯤ ꯊꯧꯔꯥꯡꯁꯦ꯫" ꯃꯍꯥꯔꯥꯅꯤꯅ ꯃꯕꯨꯡꯗ, "ꯇꯥꯆꯧ, ꯁꯤꯒꯤ ꯊꯕꯛꯁꯤꯗꯤ ꯇꯔꯥꯏ ꯇꯔꯥꯏꯅ ꯍꯦꯛꯇ ꯅꯠꯇ꯭ꯔꯤꯕ ꯑꯃꯨꯛ꯫ ꯆꯪꯈꯤꯕꯗꯤ ꯂꯥꯏꯒꯅꯤ, ꯑꯗꯨꯒ ꯊꯣꯛꯂꯛꯄꯁꯤꯅꯤ ꯌꯥꯝꯅ ꯂꯨꯗꯧꯔꯤꯕꯁꯦ꯫ ꯊꯣꯛꯂꯛꯄ ꯉꯝꯗ꯭ꯔꯕꯗꯤ ꯊꯋꯥꯏ ꯐꯥꯎꯕ ꯃꯥꯡꯒꯗꯧꯔꯤꯕꯅꯤ꯫" "ꯍꯣꯏꯅꯦ, ꯑꯗꯣ ꯆꯥꯡ ꯑꯃꯨꯛꯇꯪꯗꯤ ꯌꯦꯡꯍꯟꯕ ꯌꯥꯏꯗꯅ ꯍꯥ ꯌꯥꯏꯃꯗ꯫" ꯅꯤꯡꯊꯧꯗꯨ ꯏꯁꯤꯡ ꯈꯨꯖꯥꯏ ꯑꯃ ꯊꯥꯡꯒꯠꯂꯒ ꯏꯁꯤꯡꯗꯨ ꯌꯥꯎꯝ ꯑꯃ ꯆꯤꯡꯂꯒ, "ꯁꯤꯕꯨ ꯁꯤꯔꯝꯂꯅꯤꯗ ꯏꯆꯥꯅꯨꯄꯤꯗꯣ ꯏꯕꯥꯏ꯫ ꯑꯗꯨꯅ ꯃꯥ ꯊꯤꯕꯒꯤ ꯊꯕꯛꯁꯤ ꯇꯣꯛꯑꯁꯤꯗ ꯏꯕꯥꯏ꯫ ꯐꯠꯇꯦ ꯍꯥꯏꯍꯩꯗꯤꯅꯦ ꯏꯁꯦꯟ ꯅꯪꯕꯣ꯫ ꯑꯩꯗꯤ ꯌꯥꯔꯦꯅ ꯂꯧꯔꯦꯀꯣ ꯏꯁꯦꯟ ꯏꯅꯤꯡꯊꯧ꯫ ꯐꯔꯦ ꯐꯔꯦ, ꯑꯗꯣ ꯑꯩꯕꯨ ꯆꯥꯛꯀ ꯆꯥꯔꯒ ꯍꯜꯂꯣ ꯍꯥꯏꯔꯔꯣꯏꯗ꯭ꯔꯥ? ꯍꯥ, ꯏꯕꯦꯝꯃ ꯅꯪꯕꯨ ꯅꯕꯨꯡꯗ?" ꯅꯤꯡꯊꯧꯗꯨ ꯏꯁꯤꯡ ꯊꯛꯂꯝꯕꯗꯒꯤ ꯈꯪꯍꯥ ꯍꯥꯕꯒꯨꯝ, "ꯍꯥ? ꯍꯥ, ꯏꯕꯥꯏ꯫ ꯀꯩꯗꯧꯔꯦ ꯏꯁꯦꯟ?" "ꯀꯩꯁꯨ ꯇꯧꯗꯦꯗ ꯏꯕꯥꯏ꯫ ꯐꯔꯦ ꯐꯔꯦ ꯏꯕꯥꯏ, ꯆꯥꯛ ꯆꯥꯔꯒ ꯍꯟꯕꯤꯈ꯭ꯔꯣ꯫ ꯋꯥꯔꯤꯁꯦ ꯃꯈꯥ ꯁꯨꯝ ꯁꯥꯡꯊꯗꯧꯔꯤ ꯉꯁꯤꯗꯤ꯫ ꯇꯥꯔꯤꯕ꯭ꯔꯥ ꯏꯅꯥ ꯏꯁꯥ? ꯉꯥ ꯑꯆꯧꯕ ꯑꯃ ꯊꯣꯡꯁꯦ ꯉꯁꯤꯗꯤ꯫" ꯃꯍꯥꯔꯥꯅꯤꯅ, "ꯇꯥꯆꯧ, ꯑꯩ ꯆꯥꯛꯈꯨꯝꯗ ꯑꯃꯨꯛꯇ ꯆꯪꯂꯨꯈꯤꯒꯦ꯫ ꯇꯥꯆꯧ ꯆꯥꯛ ꯆꯥꯔꯒ ꯍꯟꯕꯤꯈ꯭ꯔꯣ꯫" ꯅꯣꯡꯃ ꯅꯤꯅꯤ ꯍꯧꯈ꯭ꯔꯦ꯫ ꯅꯣꯡꯂꯦꯟꯒ ꯋꯥꯡꯂꯦꯟꯒ ꯃꯄꯥ ꯃꯥꯏꯕꯒꯗꯨ ꯋꯥ ꯇꯥꯅꯔꯤ꯫ ꯃꯣꯏꯔꯥꯡꯖꯥꯎꯁꯨ ꯃꯆꯥꯅꯤꯄꯥ ꯌꯥꯏꯃꯒ ꯔꯥꯖꯀꯨꯃꯥꯔꯤ ꯊꯤꯕ ꯆꯪꯕꯒꯤ ꯂꯥꯂꯣꯡ ꯈꯟꯅꯔꯤ꯫ ꯁꯅꯥꯒꯤ ꯁꯨꯔꯨꯡꯗꯅꯤ ꯍꯧꯖꯤꯛ ꯅꯤꯡꯊꯧꯒꯤ ꯃꯆꯥꯅꯨꯄꯤ ꯔꯥꯖꯀꯨꯃꯥꯔꯤ ꯋꯥꯡꯂꯦꯝꯕꯤꯅ ꯂꯩꯔꯤꯕ꯫ ꯁꯅꯥ ꯃꯄꯩ ꯃꯄꯩ, ꯆꯤꯡꯗꯨꯝ ꯃꯆꯥ ꯃꯆꯥ ꯄꯩꯕ, ꯑꯣꯟꯊꯣꯛꯅ ꯆꯥꯎꯔꯕ ꯁꯨꯔꯨꯡ ꯃꯅꯨꯡꯗꯨꯗꯅꯤ꯫ ꯁꯨꯔꯨꯡ ꯃꯅꯨꯡ ꯑꯗꯨꯗ ꯎꯆꯦꯛ ꯃꯆꯥ ꯑꯃꯁꯨ ꯀꯣꯏꯄꯥꯏ ꯄꯥꯏꯔꯤ, ꯑꯗꯨꯒ ꯔꯥꯖꯀꯨꯃꯥꯔꯤ ꯋꯥꯡꯂꯦꯝꯕꯤꯅ ꯁꯅꯥ ꯃꯄꯩ ꯃꯄꯩ ꯃꯔꯛ ꯑꯗꯨꯗ ꯅꯣꯛ ꯅꯣꯛꯇꯨꯅ ꯅꯥꯟꯊꯕꯤ ꯁꯥꯟꯅꯔꯤ꯫ ꯎꯆꯦꯛ ꯃꯆꯥꯗꯨꯅ ꯔꯥꯖꯀꯨꯃꯥꯔꯤ ꯋꯥꯡꯂꯦꯝꯕꯤꯗ, "ꯔꯥꯖꯀꯨꯃꯥꯔꯤ, ꯇꯥꯕ꯭ꯔꯣ? ꯑꯩꯅ ꯀꯧꯔꯤꯕꯁꯦ ꯔꯥꯖꯀꯨꯃꯥꯔꯤ!" ꯔꯥꯖꯀꯨꯃꯥꯔꯤ ꯋꯥꯡꯂꯦꯝꯕꯤꯗꯨ ꯁꯅꯥꯁꯤꯡꯗꯨ ꯃꯈꯨꯠꯅ ꯀꯣꯠ ꯀꯣꯠꯇꯅ ꯂꯪꯈꯠꯄꯤ ꯁꯥꯟꯅ ꯁꯥꯟꯅꯗꯨꯅ, "ꯑꯣꯟꯊꯣꯛꯅ ꯐꯖꯈ꯭ꯔꯦꯗ ꯑꯩꯒꯤ ꯁꯅꯥ ꯃꯌꯥꯝꯁꯦ!" "ꯔꯥꯖꯀꯨꯃꯥꯔꯤ, ꯅꯪ ꯁꯅꯥ ꯃꯔꯛꯇꯨꯗ ꯑꯣꯟꯗꯨꯅ ꯂꯩꯔꯒ ꯑꯗꯨꯝ ꯌꯥꯔꯒꯗ꯭ꯔꯥ?" "ꯍꯣꯏ, ꯌꯥꯔꯅꯤ꯫ ꯑꯩꯅ ꯄꯤꯛꯂꯤꯉꯩꯗꯒꯤ ꯃꯪꯖꯔꯛꯄ ꯃꯪꯂꯥꯟꯒꯤ ꯃꯐꯝꯅꯤ ꯁꯤꯁꯦ꯫" "ꯑꯗꯨꯗꯤ ꯅꯪ ꯁꯥꯟꯅꯗꯨꯅ ꯑꯗꯨꯝ ꯌꯥꯔꯒꯗ꯭ꯔꯥ? ꯑꯩꯅ ꯀꯔꯤꯒꯨꯝꯕ ꯁꯤꯈꯤꯕ ꯊꯣꯛꯂꯕꯁꯨ ꯅꯪ ꯃꯐꯝ ꯑꯁꯤꯗ ꯅꯇꯣꯝꯇ ꯍꯤꯡꯕ ꯉꯝꯂꯗ꯭ꯔꯥ?" ꯔꯥꯖꯀꯨꯃꯥꯔꯤ ꯋꯥꯡꯂꯦꯝꯕꯤ ꯃꯈꯨꯠꯇ ꯄꯥꯏꯔꯤꯕ ꯁꯅꯥ ꯃꯌꯥꯝꯗꯨ ꯖꯣꯔꯣ ꯖꯣꯔꯣ ꯊꯥꯗꯔꯛꯏ, ꯑꯗꯨꯒ ꯁꯅꯥ ꯃꯄꯩ ꯃꯄꯩꯁꯤꯡ ꯑꯗꯨꯒꯤ ꯃꯃꯥꯡꯗ ꯐꯝꯗꯨꯅ ꯂꯩꯔꯤꯕ ꯁꯔꯨ ꯉꯥꯛꯇ ꯉꯥꯏꯔꯕ ꯊꯋꯥꯏ ꯌꯥꯎꯗ꯭ꯔꯕ ꯃꯤꯇꯝ ꯑꯗꯨꯗ ꯌꯦꯡꯂꯒ ꯃꯄꯤ ꯇꯞ ꯇꯞ ꯇꯥꯔꯛꯏ꯫ ꯔꯥꯖꯀꯨꯃꯥꯔꯤ ꯋꯥꯡꯂꯦꯝꯕꯤꯅ, "ꯍꯤꯡꯕ ꯉꯝꯂꯤꯕ ꯐꯥꯎꯕꯗꯤ ꯍꯤꯡꯕ ꯇꯥꯕꯅꯦ꯫ ꯃꯐꯝꯁꯤꯗ ꯑꯩ ꯁꯤꯕ ꯉꯥꯏꯅ ꯂꯦꯟꯕ ꯇꯥꯕꯅꯤ, ꯏꯇꯥ ꯎꯆꯦꯛ꯫" "ꯃꯗꯨ ꯌꯥꯔꯣꯏ꯫ ꯁꯤꯕ ꯉꯥꯏꯅ ꯍꯤꯡꯕ ꯍꯥꯏꯕꯁꯦ ꯄꯥꯡꯗꯕ ꯃꯤꯒꯤ ꯋꯥꯈꯜꯅꯤ꯫ ꯅꯪꯒꯤ ꯃꯥꯡꯗ ꯂꯩꯔꯤꯕ ꯇꯥꯏꯕꯪ ꯃꯤꯒꯤ ꯁꯔꯨꯗꯣ ꯑꯇꯩ ꯀꯅꯥꯁꯨ ꯅꯠꯇꯦ, ꯅꯪꯒꯤ ꯏꯄꯨꯅꯦ꯫ ꯃꯍꯥꯛꯁꯨ ꯃꯐꯝꯁꯤꯗꯒꯤ ꯊꯣꯛꯄ ꯉꯝꯗꯅ ꯃꯐꯝꯁꯤꯗ ꯑꯉꯥꯎꯕ ꯃꯤ ꯑꯃ ꯑꯣꯏꯔꯒ ꯃꯥꯒꯤ ꯁꯅꯥꯁꯤꯡꯁꯤꯕꯨ ꯁꯪꯂꯤꯕꯅꯤ ꯍꯥꯏꯗꯨꯅ ꯐꯝꯅ ꯐꯝꯅ ꯇꯥꯏꯕꯪ ꯆꯤꯡꯖꯦꯜ ꯂꯣꯏꯈꯤꯕꯅꯤ ꯃꯍꯥꯛ꯫" "ꯍꯣꯏ, ꯏꯄꯨꯒꯤ ꯋꯥꯔꯤꯁꯦ ꯏꯄꯥꯅ ꯑꯩꯉꯣꯟꯗ ꯄꯤꯛꯂꯤꯉꯩ ꯂꯤꯕꯤꯈꯤ꯫ ꯋꯥꯔꯤꯁꯤꯅ ꯑꯩꯕꯨ ꯁꯅꯥꯒꯤ ꯁꯨꯔꯨꯡ ꯑꯁꯤꯗ ꯆꯪꯕ ꯄꯥꯝꯈꯤ꯫ ꯑꯗꯣ ꯅꯪꯕꯨ ꯃꯐꯝ ꯑꯁꯤꯗ ꯆꯪꯅꯤꯡꯂꯕꯗꯤ ꯀꯔꯝꯅ ꯑꯃꯨꯛ ꯊꯣꯛꯀꯅꯤ ꯍꯥꯏꯕꯒꯤ ꯃꯔꯝꯁꯨ ꯍꯥꯟꯅ ꯈꯪꯅ ꯊꯕꯛꯁꯤ ꯇꯧꯕ ꯌꯥꯗꯕ꯭ꯔꯥ? ꯑꯩꯁꯨ ꯉꯁꯤ ꯑꯩꯅ ꯏꯀꯣꯟꯗ ꯀꯣꯛꯂꯤꯕ ꯑꯩꯒꯤ ꯎꯆꯦꯛ ꯃꯔꯨꯝ ꯑꯃꯈꯛꯁꯤꯅ ꯍꯦꯛ ꯑꯣꯟꯕꯒ ꯑꯩꯁꯨ ꯑꯃꯨꯛ ꯁꯤꯈꯤꯗꯣꯏꯅꯤ꯫ ꯎꯆꯦꯛ ꯑꯩꯈꯣꯏꯅ ꯃꯐꯝꯁꯤꯗ ꯂꯩꯔꯤꯕ ꯃꯈꯩ ꯁꯅꯥꯒꯤ ꯁꯨꯔꯨꯡ ꯃꯅꯨꯡꯁꯤꯗ ꯏꯁꯤꯡ ꯃꯥꯏꯁꯤꯡ, ꯅꯨꯡꯁꯤꯠ ꯅꯨꯡꯁꯥ ꯐꯪꯒꯅꯤ꯫ ꯃꯍꯩ ꯃꯔꯣꯡ ꯑꯃꯠꯇ ꯋꯥꯠꯇꯅ ꯄꯥꯟꯒꯅꯤ꯫ ꯁꯨꯔꯨꯡ ꯃꯅꯨꯡꯁꯤꯗ ꯍꯧꯔꯤꯕ ꯎꯍꯩ ꯄꯥꯝꯕꯤꯁꯤꯡ ꯑꯁꯦ ꯁꯤꯕ ꯅꯥꯏꯔꯣꯏ꯫" ꯔꯥꯖꯀꯨꯃꯥꯔꯤꯗꯨ ꯆꯦ ꯑꯃꯨꯕ ꯑꯃ ꯄꯨꯊꯣꯔꯛꯏ꯫ "ꯃꯁꯤꯒꯤ ꯆꯦꯁꯤꯗ ꯏꯔꯤꯕ ꯂꯣꯟ ꯑꯁꯤ ꯍꯦꯛ ꯄꯥꯕꯒ ꯑꯩ ꯃꯐꯝ ꯑꯁꯤꯗ ꯂꯩꯔꯝꯕꯅꯤ, ꯏꯇꯥ ꯎꯆꯦꯛ꯫ ꯑꯗꯨꯕꯨ ꯑꯩ ꯆꯦ ꯑꯁꯤꯒꯤ ꯃꯄꯨꯡ ꯐꯥꯕ ꯃꯔꯝꯗꯤ ꯈꯪꯅ ꯁꯤꯖꯤꯟꯅꯕ ꯍꯩꯇꯦ꯫ ꯃꯁꯤꯒ ꯃꯥꯟꯅꯕ ꯆꯦ ꯑꯃꯁꯨ ꯏꯄꯥ ꯅꯤꯡꯊꯧꯒꯤ ꯈꯨꯠꯇ ꯂꯩꯔꯤ꯫" ꯎꯆꯦꯛꯇꯨ ꯔꯥꯖꯀꯨꯃꯥꯔꯤꯒꯤ ꯃꯅꯥꯛꯇ ꯄꯥꯏꯁꯤꯜꯂꯛꯏ, ꯑꯗꯨꯒ ꯔꯥꯖꯀꯨꯃꯥꯔꯤꯒꯤ ꯃꯔꯦꯡꯖꯨꯝꯗ ꯇꯣꯡꯂꯒ ꯆꯦꯗꯨꯗ ꯌꯦꯡꯂꯒ, "ꯆꯦ ꯑꯁꯤꯒꯤ ꯃꯅꯤꯡꯗ ꯏꯔꯤꯕ ꯋꯥꯍꯩꯁꯤꯡ ꯑꯁꯤ ꯑꯃꯨꯛ ꯄꯥꯔꯒ ꯅꯍꯥꯛꯅ ꯃꯄꯥꯟꯒꯤ ꯇꯥꯏꯕꯪꯗ ꯊꯣꯛꯄ ꯉꯝꯒꯗꯕꯅꯤ, ꯔꯥꯖꯀꯨꯃꯥꯔꯤ꯫ ꯃꯁꯤꯒꯤ ꯆꯦ ꯑꯁꯤꯒꯤ ꯃꯥꯟꯅꯕ ꯅꯄꯥ ꯅꯤꯡꯊꯧꯗ ꯌꯥꯝꯅ ꯂꯩꯔꯝꯒꯅꯤ꯫ ꯑꯗꯨꯕꯨ ꯆꯦ ꯑꯁꯤꯒꯤ ꯃꯅꯤꯡꯗ ꯏꯔꯤꯕ ꯃꯔꯣꯜ ꯑꯁꯤꯗꯤ ꯉꯁꯤ ꯐꯥꯎꯕ ꯀꯅꯥ ꯑꯃꯠꯇꯅ ꯃꯔꯣꯜ ꯊꯣꯛꯅ ꯄꯥꯕ ꯉꯝꯈꯤꯗ꯭ꯔꯤ꯫ ꯑꯁꯨꯝꯅ ꯅꯄꯥ ꯄꯣꯛꯄ ꯅꯄꯨ ꯐꯥꯎꯕ ꯑꯍꯥꯟꯕ ꯂꯃꯥꯏꯗ ꯏꯔꯤꯕ ꯃꯔꯣꯜ ꯑꯁꯦ ꯑꯈꯪ ꯑꯍꯩ ꯇꯥꯟꯅꯗꯅ ꯄꯥꯔꯨꯕꯗꯒꯤ ꯅꯄꯨꯁꯨ ꯃꯐꯝ ꯑꯁꯤꯗ ꯆꯪꯂꯛꯈꯤ꯫ ꯑꯗꯨꯕꯨ ꯃꯅꯤꯡꯒꯤ ꯂꯃꯥꯏꯁꯤꯒꯤ ꯃꯔꯣꯜ ꯑꯁꯤꯗ ꯏꯔꯤꯕꯁꯤꯗꯤ ꯄꯥꯕ ꯊꯣꯛꯇꯕꯅ ꯃꯍꯥꯛ ꯃꯐꯝ ꯑꯁꯤꯗ ꯑꯔꯣꯏꯕ ꯌꯥꯍꯤꯞ ꯇꯥꯟꯈꯤꯕꯅꯤ꯫ ꯌꯦꯡꯉꯨ, ꯅꯄꯨꯒꯤ ꯃꯈꯨꯠꯇ ꯆꯦ ꯑꯁꯤ ꯄꯥꯏꯔꯒ ꯂꯩꯔꯤꯕꯁꯤꯅꯤ꯫" "ꯏꯄꯥ ꯅꯤꯡꯊꯧꯅꯁꯨ ꯑꯗꯨꯝꯅ ꯋꯥꯔꯤ ꯂꯤꯕꯤꯈꯤ꯫ ꯑꯩꯅ ꯄꯤꯛꯂꯤꯉꯩꯗ ꯄꯣꯛꯄꯗꯒꯤ ꯏꯕꯣꯛ ꯑꯃꯗꯤ ꯏꯄꯨ ꯃꯁꯛ ꯎꯖꯗꯕꯒ ꯏꯄꯨꯒꯤ ꯋꯥꯔꯤꯁꯤꯅ ꯑꯩꯕꯨ ꯍꯦꯟꯅ ꯃꯐꯝꯁꯤꯗ ꯀꯧꯕꯤꯕꯅꯤ, ꯏꯇꯥ ꯎꯆꯦꯛ꯫" "ꯍꯣꯏ, ꯑꯗꯨꯕꯨ ꯅꯪꯅ ꯃꯐꯝ ꯑꯁꯤꯗ ꯂꯩꯔꯛꯂꯤꯕꯁꯦ ꯐꯅ ꯑꯃ ꯀꯨꯏꯔꯦ꯫ ꯅꯪꯒꯤ ꯏꯃꯥ ꯏꯄꯥꯅ ꯅꯪꯒꯤ ꯋꯥꯈꯜꯗ ꯀꯔꯝꯅ ꯂꯦꯜꯂꯝꯒꯅꯤ? ꯅꯍꯥꯛꯄꯨ ꯏꯃꯥ ꯏꯄꯥꯒꯤ ꯃꯁꯛ ꯑꯃꯨꯛ ꯎꯅꯤꯡꯗꯕ꯭ꯔꯥ? ꯀꯔꯤꯒꯨꯝꯕ ꯑꯩꯅ ꯀꯣꯛꯂꯤꯕ ꯎꯆꯦꯛ ꯃꯔꯨꯝ ꯑꯁꯤꯅ ꯏꯆꯥ ꯑꯣꯟꯕ ꯉꯝꯗꯕ ꯊꯣꯛꯂꯕ, ꯑꯗꯨꯒ ꯑꯩꯁꯨ ꯑꯩꯒꯤ ꯍꯤꯡꯕꯒꯤ ꯃꯇꯝ ꯂꯣꯏꯔꯗꯨꯅ ꯂꯥꯏꯒꯤ ꯈꯨꯌꯥ ꯇꯥꯟꯈ꯭ꯔꯕꯗꯤ, ꯅꯍꯥꯛ ꯃꯐꯝ ꯑꯁꯤꯗ ꯀꯅꯥꯗ ꯁꯩꯗꯥꯡꯐꯝ ꯂꯧꯗꯨꯅ ꯍꯤꯡꯍꯧꯒꯅꯤ? ꯅꯍꯥꯛ ꯀꯅꯥꯒ ꯋꯥꯔꯤ ꯁꯥꯗꯨꯅ, ꯅꯣꯛꯇꯨꯅ, ꯀꯞꯇꯨꯅ ꯂꯩꯍꯧꯒꯅꯤ? ꯑꯗꯨꯒ ꯑꯩ ꯁꯤꯈ꯭ꯔꯕꯗꯤ ꯁꯨꯔꯨꯡ ꯑꯁꯤꯗ ꯐꯪꯂꯤꯕ ꯏꯁꯤꯡ ꯅꯨꯡꯁꯤꯠ, ꯎꯄꯥꯜ ꯋꯥꯄꯥꯜ ꯂꯣꯏꯅ ꯀꯪꯈ꯭ꯔꯒꯅꯤ꯫" ꯔꯥꯖꯀꯨꯃꯥꯔꯤꯗꯨ ꯃꯄꯤ ꯇꯥꯔꯛꯏ, ꯀꯞꯄꯛꯏ꯫ ꯔꯥꯖꯀꯨꯃꯥꯔꯤꯗꯨ ꯑꯣꯟꯊꯣꯛꯅ ꯆꯥꯎꯔꯕ ꯁꯨꯔꯨꯡ ꯑꯗꯨꯒꯤ ꯏꯁꯤꯡ ꯂꯩꯕ ꯃꯐꯝ ꯑꯗꯣꯝꯗ ꯇꯨꯃꯤꯟꯅ ꯆꯠꯈꯤ꯫ ꯁꯣꯝꯗ ꯅꯣꯡꯂꯦꯟꯗꯨ ꯋꯥꯡꯂꯦꯟꯒ ꯂꯣꯏꯅꯅ ꯃꯄꯥ ꯃꯥꯏꯕꯒ ꯆꯦ ꯑꯃꯨꯕ ꯑꯃ ꯄꯥꯏꯔꯒ ꯃꯄꯥꯅ, "ꯆꯦ ꯑꯁꯤ ꯃꯇꯧ ꯀꯔꯝꯅ ꯅꯤꯡꯊꯧꯒꯤ ꯃꯄꯥꯅ ꯄꯥꯏꯔꯝꯕꯅꯣ ꯍꯥꯏꯕꯗꯨꯗꯤ ꯑꯩꯈꯣꯏ ꯈꯪꯗꯦ꯫ ꯅꯤꯡꯊꯧꯒꯤ ꯃꯄꯥꯁꯨ ꯆꯦ ꯑꯁꯤꯒꯤ ꯃꯔꯝ ꯇꯥꯛꯅ ꯇꯥꯛꯅ ꯑꯍꯥꯟꯕ ꯂꯃꯥꯏꯁꯦ ꯄꯥꯔꯨꯕꯗꯒꯤ ꯏꯅꯤꯡꯊꯧꯒꯤ ꯃꯥꯡꯗꯒꯤ ꯃꯥꯡꯈꯤꯕꯅꯤ ꯍꯥꯏꯅ ꯅꯤꯡꯊꯧꯅ ꯑꯩꯉꯣꯟꯗ ꯋꯥꯔꯤ ꯂꯤꯈꯤꯕ ꯂꯩ꯫ ꯃꯗꯨꯒꯤ ꯃꯇꯨꯡ ꯃꯍꯥꯔꯥꯅꯤꯅ ꯆꯦ ꯑꯁꯤ ꯑꯩꯉꯣꯟꯗ ꯄꯤꯔꯛꯈꯤꯕꯅꯤ꯫ ꯑꯗꯨꯕꯨ ꯆꯦꯁꯤꯗꯤ ꯑꯣꯟꯅꯔꯝꯂꯦ ꯃꯍꯥꯔꯥꯅꯤꯒꯤꯁꯦ꯫ ꯆꯦꯁꯤꯗꯤ ꯑꯗꯨꯉꯩ ꯑꯗꯨꯉꯩ ꯅꯤꯡꯊꯧ ꯀꯌꯥꯒꯤ ꯃꯃꯥꯡꯗꯒꯤ ꯂꯣꯠꯇꯨꯅ ꯊꯝꯂꯛꯄ ꯂꯥꯟꯒꯤ ꯈꯨꯠꯂꯥꯏ ꯂꯣꯠꯐꯝ ꯑꯣꯏꯔꯝꯒꯗꯕ ꯃꯥꯜꯂꯤ꯫ ꯃꯗꯨꯗ ꯏꯅꯤꯡꯊꯧꯅ ꯀꯣꯟꯅ ꯈꯪꯂꯛꯄ ꯑꯣꯏꯒꯅꯤ꯫ ꯑꯗꯨꯕꯨ ꯃꯐꯝꯁꯤꯗꯒꯤ ꯅꯤꯡꯊꯧꯁꯨ ꯆꯪꯊꯣꯛ ꯆꯪꯁꯤꯟ ꯉꯝꯕꯒꯤ ꯂꯥꯏꯔꯣꯟ ꯈꯪꯕ ꯉꯝꯂꯤ ꯆꯦꯁꯤꯗꯒꯤ꯫ ꯑꯗꯨꯅꯅꯤ ꯅꯈꯣꯏ ꯑꯅꯤꯕꯨ ꯃꯐꯝꯗꯨꯗꯒꯤ ꯂꯧꯊꯣꯛꯄ ꯉꯝꯂꯤꯕꯁꯦ꯫ ꯍꯧꯖꯤꯛ ꯑꯩꯈꯣꯏꯅ ꯃꯔꯨ ꯑꯣꯏꯅ ꯊꯤꯒꯗꯧꯔꯤꯕꯁꯦ ꯔꯥꯖꯀꯨꯃꯥꯔꯤꯅ ꯆꯪꯈ꯭ꯔꯤꯕ ꯁꯅꯥꯒꯤ ꯁꯨꯔꯨꯡ ꯑꯗꯨꯒꯤ ꯃꯔꯝꯗꯅꯤ꯫ ꯆꯪꯂꯒ ꯀꯔꯝꯅ ꯑꯃꯨꯛ ꯊꯣꯛꯂꯛꯄ ꯍꯥꯏꯕꯗꯨꯒꯤ ꯃꯔꯝꯅꯤ ꯑꯩꯈꯣꯏ ꯑꯍꯨꯝꯅ ꯇꯥꯟꯅꯒꯗꯧꯔꯤꯕꯁꯦ꯫" ꯋꯥꯡꯂꯦꯟꯅ, "ꯃꯤ ꯂꯥꯛꯄ ꯃꯥꯜꯂꯤ ꯈꯥꯇꯣꯟ꯫" ꯅꯣꯡꯂꯦꯟꯅ, "ꯏꯅꯤꯡꯊꯧꯒ ꯃꯍꯥꯔꯥꯅꯤꯒ ꯑꯣꯏꯔꯝꯅꯤ꯫" ꯅꯣꯡꯂꯦꯟꯗꯨ ꯃꯄꯥꯟꯗ ꯌꯦꯡꯂꯒ, "ꯑꯗꯣ ꯂꯥꯟꯃꯤꯗꯤ ꯑꯃꯠꯇ ꯌꯥꯎꯗꯕ ꯃꯥꯜꯂꯦ꯫" ꯅꯤꯡꯊꯧꯒ ꯃꯍꯥꯔꯥꯅꯤꯒꯗꯣ ꯈꯥꯇꯣꯟꯒꯤ ꯌꯨꯝꯗ ꯆꯪꯂꯛꯏ꯫ ꯅꯤꯡꯊꯧꯅ, "ꯂꯥꯟꯃꯤꯒ ꯑꯃꯠꯇ ꯌꯥꯎꯗꯦꯀꯣ ꯑꯩꯈꯣꯏꯅ ꯂꯥꯛꯂꯤꯕꯁꯦ꯫ ꯁꯦ, ꯆꯦꯁꯦ, ꯅꯣꯏ ꯅꯄꯥ ꯅꯆꯥ ꯇꯧꯔꯒ ꯃꯌꯦꯛꯁꯦ ꯈꯪꯕ ꯌꯥꯎꯕ꯭ꯔꯥ ꯑꯃꯨꯛꯇ ꯌꯦꯡꯉꯨ꯫ ꯑꯩꯈꯣꯏ ꯊꯨꯅ ꯑꯃꯨꯛ ꯍꯟꯈꯤꯅꯕ ꯇꯧꯒꯦ꯫" ꯈꯥꯇꯣꯟꯅ, "ꯀꯔꯤ ꯂꯩꯔꯒꯦ ꯏꯅꯤꯡꯊꯧꯅ ꯑꯗꯨꯛ ꯇꯍꯥ ꯇꯍꯥꯕꯤꯔꯤꯕ ꯑꯗꯨꯕꯨ? ꯅꯣꯡꯂꯦꯟ, ꯋꯥꯡꯂꯦꯟ, ꯏꯅꯤꯡꯊꯧꯁꯤ ꯀꯣꯅꯨꯡ ꯐꯥꯎꯕꯗ ꯑꯃꯨꯛꯇ ꯊꯤꯟꯅꯕ ꯇꯧꯁꯤ꯫" ꯃꯍꯥꯔꯥꯅꯤꯅ, "ꯂꯝꯕꯤꯗ ꯃꯁꯛ ꯈꯪꯗꯕ ꯃꯤꯑꯣꯏ ꯈꯔ ꯂꯩꯍꯧꯏ ꯈꯥꯇꯣꯟ꯫ ꯌꯥꯆꯪꯕ ꯑꯣꯏꯕꯒꯤ ꯂꯧꯕꯨꯛꯇ ꯀꯣꯏꯔꯒ ꯂꯥꯛꯂꯤꯕꯅꯤ꯫ ꯃꯝꯂꯕꯗꯤ ꯂꯝꯕꯤꯗ ꯆꯠꯇ ꯌꯥꯔꯣꯏ꯫ ꯀꯅꯥꯅꯣ ꯀꯔꯤꯅꯣ ꯃꯁꯛ ꯈꯪꯗꯦ꯫ ꯑꯩꯈꯣꯏ ꯌꯥꯏꯃꯅ ꯈꯪꯗꯅꯕ, ꯆꯤꯡꯅꯗꯅꯕ ꯂꯥꯟꯃꯤ ꯄꯨꯗꯅ ꯂꯣꯟꯅ ꯂꯥꯛꯄꯅꯤ꯫ ꯈꯪꯗꯦ, ꯏꯅꯤꯡꯊꯧꯒꯤ ꯌꯦꯛꯅꯕ ꯅꯥꯔꯛ ꯃꯣꯡꯁꯣꯡꯗ ꯂꯨꯝꯗꯨꯅ ꯂꯩꯔꯕ꯭ꯔꯥ?" ꯋꯥꯡꯂꯦꯟꯅ, "ꯀꯩꯝ ꯈꯜꯂꯨꯅꯨ ꯏꯃꯥ ꯃꯍꯥꯔꯥꯅꯤ꯫ ꯇꯝꯁꯤꯜꯂꯨꯔꯤꯕ ꯁꯔꯤꯠ ꯁꯔꯥꯁꯤꯡꯁꯦ ꯉꯁꯤꯗꯤ ꯊꯧꯒꯜ ꯐꯖꯅ ꯇꯧꯅꯕ ꯇꯥꯟꯖꯥ ꯄꯤꯕꯤꯔꯦ ꯏꯅꯤꯡꯊꯧꯅ꯫ ꯅꯍꯥꯁꯦ ꯈꯥꯇꯣꯟꯒꯤ ꯀꯅꯥꯅꯣ ꯈꯥꯇꯣꯟ?" "ꯏꯁꯤꯡ ꯆꯥꯎꯕꯗ ꯇꯥꯎꯊꯔꯛꯄ ꯑꯉꯥꯡꯅꯤ ꯏꯅꯤꯡꯊꯧ, ꯑꯩꯅ ꯌꯣꯛꯄ꯫" ꯋꯥꯡꯂꯦꯟꯅ, "ꯋꯥꯔꯤꯁꯦ ꯅꯨꯡꯉꯥꯏꯈꯤꯗ꯭ꯔꯦꯗ ꯈꯥꯇꯣꯟ꯫" ꯅꯣꯡꯂꯦꯟꯅ, "ꯑꯩꯈꯣꯏ ꯏꯄꯜꯒꯤ ꯃꯆꯥꯅꯤ ꯏꯅꯤꯡꯊꯧ꯫" "ꯊꯦꯡꯗ꯭ꯔꯤꯉꯩꯗ ꯆꯠꯅꯕ ꯇꯧꯁꯤ ꯑꯗꯨꯗꯤ ꯏꯅꯤꯡꯊꯧ꯫" ꯈꯥꯇꯣꯟꯅ, "ꯋꯥꯡꯂꯦꯟ, ꯅꯣꯡꯂꯦꯟ, ꯉꯁꯤꯗꯤ ꯏꯅꯤꯡꯊꯧꯒꯤ ꯃꯥꯡꯗ ꯐꯖꯕ ꯊꯧꯒꯜ ꯈꯔ ꯎꯠꯂꯨꯀꯣ꯫ ꯏꯅꯤꯡꯊꯧꯒꯤ ꯃꯤꯠ ꯄꯦꯟꯅꯕ ꯅꯣꯏ ꯑꯅꯤ꯫" ꯁꯣꯝꯗ ꯅꯤꯡꯊꯧꯅ ꯍꯜꯂꯛꯀꯗꯕ ꯂꯝꯕꯤ ꯑꯃꯗꯅꯤ꯫ ꯂꯝꯕꯤꯗꯨꯒꯤ ꯃꯇꯥꯏꯗ ꯋꯥꯔꯛ ꯑꯃ ꯂꯩ꯫ ꯋꯥꯔꯛꯇꯨꯗ ꯈꯨꯠꯂꯥꯏ ꯃꯇꯤꯛ ꯆꯥꯅ ꯄꯥꯏꯕ ꯅꯍꯥ ꯈꯔ ꯂꯝꯕꯤ ꯃꯌꯥꯏꯗ ꯊꯧꯔꯤ ꯇꯤꯡꯂꯒ ꯅꯤꯡꯊꯧ ꯍꯜꯂꯛꯄ ꯂꯨꯝꯂꯒ ꯉꯥꯏꯔꯤ꯫ ꯑꯗꯨꯒ ꯁꯣꯝꯗ ꯌꯥꯏꯃꯒꯤ ꯌꯨꯝꯗꯅꯤ꯫ ꯌꯥꯏꯃꯅ ꯃꯄꯥ ꯃꯣꯏꯔꯥꯡꯖꯥꯎꯗ, "ꯑꯣ, ꯑꯗꯨꯗꯤ ꯏꯅꯦꯅ ꯑꯩꯈꯣꯏꯗ ꯑꯄꯪꯕꯅꯤꯅ ꯁꯤꯔꯤꯁꯤ ꯍꯥ ꯕꯥꯖꯤ? ꯑꯩꯈꯣꯏꯗꯅ ꯔꯥꯖꯀꯨꯃꯥꯔꯤꯗꯨ ꯉꯝꯅꯕ ꯊꯤꯔꯛꯎ ꯍꯥꯏꯖꯤꯟꯕ, ꯑꯗꯨꯒ ꯅꯣꯡꯂꯦꯟ ꯃꯄꯥ ꯃꯆꯥꯗꯨꯅ ꯕꯥꯖꯤꯅ ꯍꯥꯏꯔꯤꯕ ꯆꯦꯗꯨ ꯄꯤꯔꯒ ꯂꯥꯏ ꯃꯔꯣꯜꯗꯨ ꯌꯦꯡꯂꯒ ꯔꯥꯖꯀꯨꯃꯥꯔꯤꯗꯨ ꯊꯤꯍꯟꯕ꯫" ꯃꯣꯏꯔꯥꯡꯖꯥꯎꯅ, "ꯅꯅꯦꯗꯣ ꯑꯩꯈꯣꯏꯗ ꯃꯁꯥꯅ ꯈꯪꯅ ꯆꯦꯗꯨ ꯄꯤꯔꯛꯄ꯭ꯔꯥ ꯌꯦꯡꯕꯅꯤ꯫ ꯑꯗꯨꯕꯨ ꯆꯦꯗꯨꯒꯤ ꯃꯇꯥꯡꯗ ꯋꯥꯍꯩ ꯑꯃ ꯐꯥꯎꯕ ꯄꯜꯂꯛꯇꯕ꯫ ꯆꯥꯛ ꯆꯥꯐꯝꯗꯁꯨ ꯑꯩꯅ ꯆꯦꯗꯨꯒꯤ ꯃꯇꯥꯡ ꯍꯧꯗꯣꯛꯂꯕ ꯐꯥꯎꯕꯗ ꯅꯅꯦꯅ ꯋꯥ ꯍꯦꯛꯇ ꯊꯩꯗꯣꯛꯈꯤꯕ꯫ ꯕꯥꯖꯤ, ꯃꯣꯏꯅ ꯃꯆꯥꯅꯨꯄꯤꯗꯣ ꯑꯗꯨꯛ ꯂꯣꯟꯅ ꯃꯤ ꯈꯟꯗꯅ ꯊꯤꯍꯜꯂꯤꯕꯗꯨꯕꯨ, ꯑꯔꯣꯟꯕ ꯋꯥ ꯑꯃꯗꯤ ꯁꯣꯏꯗꯅ ꯂꯩꯔꯝꯒꯅꯤ꯫" ꯃꯣꯏꯔꯥꯡꯖꯥꯎꯗꯨ ꯅꯣꯛꯊꯣꯔꯛꯏ ꯑꯗꯨꯒ, "ꯋꯥꯁꯦ ꯅꯥꯀꯣꯡ ꯑꯅꯤ ꯁꯨꯕ ꯌꯥꯗꯕ ꯋꯥꯅꯤ ꯏꯕꯨꯡꯉꯣ꯫ ꯑꯩꯈꯣꯏꯗꯒꯤ ꯍꯦꯟꯅ ꯐꯠꯇ꯭ꯔꯕ ꯃꯤꯑꯣꯏ ꯀꯌꯥ ꯑꯃ ꯂꯩꯔꯤ꯫ ꯑꯗꯨꯅ ꯏꯄꯥ ꯏꯆꯥ ꯅꯠꯇꯅ ꯑꯇꯣꯞꯄꯗ ꯈꯪꯍꯟꯕ ꯌꯥꯕ ꯅꯠꯇꯦ꯫ ꯀꯔꯤ ꯑꯔꯣꯟꯕ ꯋꯥꯅꯣ ꯍꯥꯏꯁꯤꯕꯨ ꯕꯥꯖꯤ? ꯑꯩꯅ ꯅꯣꯏ ꯅꯅꯦꯒ ꯅꯤꯡꯊꯧꯒꯅ ꯂꯣꯟꯅ ꯁꯥꯟꯅꯕꯗ ꯇꯥꯍꯧꯕꯅꯤ꯫ ꯔꯥꯖꯀꯨꯃꯥꯔꯤꯗꯨ ꯁꯅꯥꯒꯤ ꯁꯨꯔꯨꯡ ꯑꯃꯗ ꯂꯩꯕꯅꯤ꯫ ꯑꯗꯨꯒ ꯁꯨꯔꯨꯡ ꯑꯗꯨꯗ ꯆꯪꯕꯒꯤ ꯄꯥꯝꯕꯩꯁꯤ ꯑꯩꯅ ꯍꯥꯏꯔꯤꯕ ꯆꯦ ꯑꯗꯨꯅ ꯆꯪꯒꯗꯧꯔꯤꯕꯅꯤ꯫" "ꯑꯣ, ꯑꯩꯗꯤ ꯂꯧꯕꯨꯛ ꯂꯝꯍꯥꯡ, ꯎꯃꯪ ꯋꯥꯃꯪꯗ ꯃꯥꯡꯈꯤꯕ꯭ꯔꯥ ꯍꯥꯏꯕꯨ꯫ ꯁꯨꯔꯨꯡꯗ ꯃꯥꯡꯈ꯭ꯔꯦ ꯍꯥꯏꯔꯕꯁꯨ ꯑꯗꯨꯝꯕ ꯁꯨꯔꯨꯡꯗ ꯑꯣꯏꯔꯝꯅꯦꯗꯤ ꯑꯇꯣꯞꯄ ꯃꯤꯅ ꯊꯥꯖꯕ ꯉꯝꯈꯤꯒꯗꯧꯔꯤꯕ꯭ꯔꯥ? ꯍꯥ ꯕꯥꯖꯤ?" "ꯑꯗꯨꯒꯤꯅꯤ ꯑꯩꯅ ꯆꯦꯗꯨꯗꯃꯛ ꯅꯤꯡꯊꯧꯗꯒꯤ ꯃꯨꯜꯂꯛꯎ ꯍꯥꯏꯈꯤꯕꯗꯣ ꯑꯩꯈꯣꯏꯒꯤ ꯃꯤꯗ꯫ ꯅꯤꯡꯊꯧꯅ ꯍꯜꯂꯛꯄꯗ ꯅꯠꯇꯕꯤ, ꯅꯤꯡꯊꯧꯅ ꯃꯄꯥ ꯃꯆꯥꯒꯤ ꯌꯨꯝꯗ ꯆꯠꯈꯤꯕꯗ ꯍꯥꯏꯈꯤꯕꯗꯣ꯫" ꯃꯄꯥ ꯃꯆꯥꯗꯨ ꯌꯥꯝꯅ ꯍꯔꯥꯎꯅ ꯅꯣꯛꯃꯤꯟꯅꯔꯤ꯫ ꯁꯣꯝꯗ ꯌꯥꯏꯃꯒꯤ ꯃꯤꯑꯣꯏꯁꯤꯡ ꯑꯗꯨꯗꯤ ꯅꯤꯡꯊꯧ ꯍꯜꯂꯛꯄ ꯉꯥꯏꯔꯤꯕꯅꯤ꯫ ꯅꯤꯡꯊꯧ ꯍꯜꯂꯛꯄ ꯉꯥꯏꯔꯤꯕ ꯅꯤꯄꯥ ꯑꯃꯅ, "ꯌꯥꯏꯃꯅ ꯍꯥꯏꯕꯗꯣ ꯅꯤꯡꯊꯧꯗꯒꯤ ꯆꯦ ꯃꯨꯜꯂꯛꯎ ꯍꯥꯏꯕ ꯅꯠꯇ꯭ꯔꯥ? ꯑꯗꯣ ꯅꯤꯡꯊꯧꯗꯤ ꯂꯥꯛꯁꯨ ꯂꯥꯛꯇꯅ꯫" ꯅꯤꯄꯥ ꯑꯃꯅ, "ꯑꯗꯨꯅꯤ ꯏꯇꯥꯎ, ꯀꯨꯏꯔꯦ ꯀꯩꯅꯣ ꯑꯩꯈꯣꯏꯅ ꯅꯤꯡꯊꯧ ꯉꯥꯏꯔꯛꯂꯤꯁꯦ꯫" ꯅꯤꯄꯥ ꯑꯃꯅ ꯑꯃꯨꯛ, "ꯅꯠꯇ꯭ꯔꯒ ꯃꯌꯥꯝ ꯌꯨꯝꯗ ꯆꯥꯛ ꯆꯥꯎꯔꯒ ꯑꯃꯨꯛ ꯂꯥꯛꯑꯁꯤꯔꯣ? ꯅꯣꯏ ꯂꯩꯔꯝꯃꯣ, ꯑꯩ ꯍꯥꯟꯅ ꯆꯥꯔꯨꯈꯤꯒꯦ ꯑꯗꯨꯗꯤ꯫" ꯅꯤꯄꯥ ꯑꯃꯅ ꯑꯃꯨꯛ, "ꯑꯩ ꯆꯥꯛ ꯂꯧꯔꯨꯒꯦ, ꯅꯣꯏ ꯁꯤꯗ ꯄꯨꯂꯞ ꯂꯩꯔꯝꯃꯣ꯫ ꯑꯗꯣ ꯅꯤꯡꯊꯧ ꯂꯥꯛꯑꯁꯨ ꯆꯦꯗꯣ ꯈꯛ ꯃꯨꯜꯂꯛꯎ ꯍꯥꯏꯕꯅꯦ꯫ ꯀꯥꯎꯗꯅ ꯅꯤꯡꯊꯧꯗ ꯈꯨꯠꯀ ꯑꯃꯨꯛ ꯊꯥꯔꯨꯅꯤꯀꯣ ꯅꯣꯏ꯫ ꯑꯗꯨꯒ ꯑꯩꯈꯣꯏꯁꯦ ꯅꯤꯡꯊꯧꯅꯒ ꯃꯁꯛ ꯈꯪꯈ꯭ꯔꯕ ꯑꯩꯈꯣꯏ ꯑꯗꯨꯝ ꯂꯣꯏꯔꯦ꯫" ꯅꯤꯄꯥ ꯑꯃꯅ ꯑꯃꯨꯛ, "ꯍꯦ, ꯑꯥꯗ ꯂꯥꯞꯅ ꯁꯒꯣꯜ ꯊꯧꯔꯛꯄ ꯃꯈꯣꯟ ꯇꯥꯏ꯫ ꯅꯤꯡꯊꯧ ꯂꯥꯛꯄ ꯃꯥꯜꯂꯦ꯫ ꯂꯝꯕꯤꯗ ꯐꯩꯅ ꯇꯤꯡꯂꯤꯕ ꯊꯧꯔꯤꯁꯤꯗ ꯁꯒꯣꯜꯁꯦ ꯄꯜꯍꯟꯒꯗꯧꯔꯤꯕꯅꯤꯀꯣ꯫" ꯅꯤꯄꯥ ꯑꯃꯅ, "ꯑꯁꯤꯗꯤ ꯅꯤꯡꯊꯧ ꯂꯥꯛꯄ ꯅꯠꯇꯦ, ꯍꯜꯂꯛꯄꯅꯤ꯫ ꯀꯃꯥꯏ ꯇꯧꯅꯤ ꯁꯤꯗꯤ? ꯌꯥꯏꯃ ꯃꯄꯥ ꯃꯆꯥꯅꯗꯤ ꯅꯤꯡꯊꯧꯅ ꯃꯄꯥ ꯃꯆꯥꯒꯤ ꯈꯨꯜꯂꯣꯝꯗ ꯆꯠꯈꯤꯕꯗ ꯆꯦꯗꯨ ꯃꯨꯜꯂꯛꯎ ꯍꯥꯏꯔꯒ, ꯑꯗꯨ ꯂꯥꯎ, ꯆꯦ ꯄꯤꯗꯕ ꯌꯥꯔꯣꯏꯅ ꯍꯦꯛꯇ ꯐꯥꯔꯒ ꯊꯥꯡ ꯅꯝꯂꯁꯤ ꯅꯤꯡꯊꯧꯁꯦ ꯃꯌꯥꯝ꯫" ꯅꯤꯡꯊꯧꯒ ꯃꯍꯥꯔꯥꯅꯤꯒꯗꯨ ꯁꯒꯣꯜ ꯊꯧꯖꯤꯜꯂꯛꯄꯒ ꯌꯥꯏꯃꯒꯤ ꯑꯅꯦꯛꯄ ꯃꯤꯑꯣꯏꯁꯤꯡ ꯑꯗꯣ ꯂꯝꯕꯤꯗ ꯊꯠꯂꯒ ꯂꯩꯔꯝꯃꯤ꯫ ꯅꯤꯄꯥ ꯑꯃꯅ ꯍꯣꯏ ꯃꯥꯏ ꯁꯨꯡꯍꯥꯏ ꯍꯥꯏꯗꯅ ꯅꯤꯡꯊꯧꯒꯤ ꯁꯒꯣꯜꯗꯣ ꯈꯥꯝꯃꯤ꯫ ꯑꯗꯨꯒ ꯊꯥꯡꯗꯣ ꯄꯥꯏꯔꯒ ꯅꯤꯡꯊꯧꯒꯤ ꯃꯥꯡꯗ ꯊꯝꯂꯒ ꯃꯈꯣꯜꯒ ꯁꯦꯝꯂꯒ, "ꯆꯦꯗꯨ ꯄꯤꯔꯛꯎ, ꯊꯨꯅ ꯑꯩꯉꯣꯟꯗ꯫ ꯅꯈꯣꯏ ꯀꯅꯥꯅꯣ? ꯑꯗꯨꯒ ꯆꯦ ꯍꯥꯏꯔꯤꯕꯗꯨꯅ ꯀꯔꯤ ꯆꯦꯅꯣ?" ꯅꯤꯄꯥꯗꯣ ꯌꯥꯝ ꯁꯥꯊꯤꯕꯒꯤ ꯃꯑꯣꯡꯗ, "ꯑꯣꯏ, ꯑꯩꯁꯨ ꯈꯪꯗꯦ ꯀꯔꯤ ꯆꯦꯅꯣ ꯍꯥꯏꯕ꯫ ꯑꯗꯣ ꯆꯦꯗꯨ ꯄꯤꯔꯣ ꯑꯩꯉꯣꯟꯗ꯫" "ꯏꯕꯨꯡꯉꯣ, ꯆꯦ ꯑꯃ ꯍꯦꯛꯇ ꯄꯤꯔꯛꯄ ꯌꯥꯔꯕ꯭ꯔꯣ ꯍꯥ?" ꯅꯤꯡꯊꯧꯅ, "ꯑꯦ, ꯃꯍꯥꯔꯥꯅꯤ ꯅꯪꯕꯨ ꯆꯦꯒ ꯀꯌꯥꯝ ꯌꯥꯎꯔꯛꯄꯒꯦꯅꯦ?" "ꯏꯅꯤꯡꯊꯧ, ꯋꯥꯔꯨꯀꯥꯛꯀꯤ ꯆꯦ ꯑꯃꯗꯤ ꯌꯥꯎꯔꯛꯏ꯫" ꯌꯥꯏꯃꯒꯤ ꯑꯅꯦꯛꯄ ꯃꯤꯑꯣꯏ ꯈꯔꯁꯨ ꯋꯥꯔꯛꯇꯒꯤ ꯄꯨꯟꯅ ꯊꯣꯛꯂꯛꯏ꯫ ꯃꯣꯏ ꯃꯌꯥꯝꯗꯨ ꯌꯥꯝꯅ ꯉꯛꯅ, "ꯀꯔꯤ ꯍꯥꯏꯕ? ꯋꯥꯔꯨꯀꯥꯛꯀꯤ ꯆꯦ ꯍꯥꯏꯕ?" ꯅꯤꯡꯊꯧꯅ, "ꯃꯍꯥꯔꯥꯅꯤ, ꯋꯥꯔꯨꯀꯥꯛꯀꯤ ꯆꯦꯗꯣ ꯄꯤꯈ꯭ꯔꯣ꯫" "ꯏꯅꯤꯡꯊꯧ, ꯑꯩꯅ ꯐꯥꯒꯤ ꯇꯧꯕꯅꯦ, ꯆꯦ ꯑꯃꯠꯇ ꯌꯥꯎꯗꯦ꯫ ꯑꯗꯨꯒ ꯃꯣꯏ ꯈꯔꯁꯦ ꯆꯦꯜꯍꯟꯈꯤꯔꯣꯏꯁꯤ ꯏꯅꯤꯡꯊꯧ꯫ ꯑꯉꯥꯡ ꯑꯅꯤꯗꯨꯒꯤ ꯈꯨꯠꯁꯨ ꯈꯔ ꯌꯦꯡꯈꯤꯁꯤ ꯃꯣꯏꯁꯤꯡ ꯑꯁꯤꯗ꯫ ꯏꯅꯤꯡꯊꯧ, ꯑꯩ ꯂꯥꯎꯕ ꯍꯧꯔꯒꯦꯀꯣ ꯑꯗꯨꯗꯤ꯫ ꯑꯣꯍꯣ, ꯑꯩꯈꯣꯏꯕꯨ ꯑꯃꯨꯛꯇ ꯀꯟꯕꯤꯌꯣ! ꯑꯃꯨꯛꯇ ꯀꯟꯕꯤꯌꯣ!" ꯅꯤꯄꯥ ꯑꯃꯅ, "ꯀꯔꯤꯅꯣ ꯅꯨꯄꯤꯁꯤꯅ ꯇꯧꯔꯛꯂꯤꯕ ꯃꯑꯣꯡꯁꯤꯅ? ꯍꯩ, ꯏꯆꯤꯜ ꯏꯅꯥꯎꯁꯥ, ꯑꯅꯤꯁꯦ ꯑꯩꯈꯣꯏꯗ ꯈꯗ꯭ꯔꯛ ꯇꯧꯔꯦ꯫ ꯑꯗꯨꯅ ꯑꯅꯤꯁꯦ ꯐꯥꯔꯒ ꯄꯨꯔꯁꯤ꯫" ꯅꯤꯄꯥ ꯑꯃꯅ, "ꯅꯤꯡꯊꯧꯕꯨ ꯀꯃꯥꯏꯅ ꯐꯥꯗꯧꯔꯤꯕꯅꯣꯅꯦ ꯅꯪꯕꯣ? ꯑꯗꯨꯒꯤ ꯁꯔꯨꯛ ꯃꯀꯣꯛꯇ ꯎꯇꯨꯞꯅ ꯄꯣꯞ ꯂꯥꯎꯅ ꯊꯣꯝꯃꯒ ꯋꯥꯟꯊꯍꯜꯂꯒ ꯆꯦꯗꯨ ꯊꯤꯔꯁꯤ ꯃꯣꯏ ꯑꯅꯤꯁꯤꯗꯒꯤ꯫ ꯂꯥꯎ, ꯎꯇꯨꯞ ꯑꯃ ꯄꯨꯔꯛꯑꯣ꯫ ꯊꯨꯅ ꯑꯅꯤꯁꯦ ꯃꯀꯣꯛꯁꯤꯗ ꯄꯣꯞ ꯂꯥꯎꯅ ꯀꯜꯂꯒ ꯋꯥꯟꯊꯔꯤꯀꯥꯟ ꯆꯦꯗꯨ ꯂꯧꯊꯣꯛꯍꯧꯔꯁꯤ꯫" ꯃꯤꯑꯣꯏꯁꯤꯡ ꯑꯗꯨꯅ ꯅꯤꯡꯊꯧꯒ ꯃꯍꯥꯔꯥꯅꯤꯒꯗ ꯎꯇꯨꯞꯅ ꯀꯟꯒꯦ ꯇꯧꯕꯒ, ꯑꯃꯝꯕ ꯃꯔꯛꯇꯒꯤ ꯃꯩꯕꯨꯜ ꯑꯃ ꯎꯪ ꯎꯪꯗꯨꯅ ꯌꯥꯏꯃꯒꯤ ꯃꯤꯑꯣꯏꯁꯤꯡꯗꯨ ꯇꯝꯅ ꯄꯥꯏꯁꯤꯜꯂꯛꯏ꯫ ꯑꯗꯨꯒ ꯅꯤꯄꯥ ꯈꯔꯗ ꯃꯩꯕꯨꯜꯗꯣ ꯄꯣꯞ ꯂꯥꯎꯅ ꯊꯣꯝꯈꯤ꯫ ꯃꯩꯕꯨꯜꯗꯨ ꯃꯩ ꯕ꯭ꯔꯪ ꯂꯥꯎꯅ ꯍꯧꯔꯒ ꯂꯩꯃꯥꯏꯗ ꯇꯥꯈꯤ꯫ ꯅꯤꯄꯥꯁꯤꯡꯗꯣ ꯁꯜꯂ ꯁꯜꯂꯒ ꯄꯥꯏꯊꯣꯛꯈꯤ꯫ ꯑꯗꯨꯒ ꯏꯈꯪ ꯈꯪꯍꯧꯗꯅ ꯋꯥꯡꯂꯦꯟꯒ ꯅꯣꯡꯂꯦꯟꯒꯗꯣ ꯈꯨꯅꯤꯡꯁꯤꯡꯗꯨ ꯇꯥꯁꯤꯜꯂꯒ ꯃꯤꯑꯣꯏꯁꯤꯡꯗꯨ ꯇꯝꯅ ꯈꯨꯎꯗꯨ ꯃꯥꯡ ꯊꯥꯅ ꯊꯥꯡꯒꯠꯂꯒ ꯄꯥꯏꯁꯤꯜꯂꯛꯏ꯫ ꯑꯗꯨꯒ ꯃꯤꯑꯣꯏꯁꯤꯡ ꯑꯗꯨꯗ ꯈꯨꯎꯅ ꯕꯥꯛ ꯕꯥꯛ ꯂꯥꯎꯅ ꯌꯨꯡꯁꯤꯟꯈꯤ꯫ ꯃꯣꯏ ꯃꯉꯥ ꯇꯔꯥꯗꯨ ꯁꯜꯂꯒ ꯄꯥꯏꯊꯣꯛꯈꯤ꯫ ꯅꯤꯡꯊꯧꯅ, "ꯃꯍꯥꯔꯥꯅꯤ, ꯀꯔꯤꯅꯣ ꯍꯧꯖꯤꯛꯀꯤꯗꯨꯗꯤ ꯍꯥ?" "ꯈꯪꯗꯦ, ꯑꯩꯁꯨ ꯎꯍꯧꯗꯦ꯫ ꯑꯗꯨꯕꯨ ꯌꯥꯝ ꯂꯪꯅ ꯉꯥꯟꯅ ꯃꯥꯡꯗ ꯁꯝꯂꯒ ꯄꯥꯏꯈꯤ꯫ ꯑꯀꯣꯟꯕꯒꯤꯁꯤꯕꯨꯗꯤ ꯃꯤꯅꯤ꯫" ꯌꯥꯏꯃꯒꯤ ꯃꯤꯑꯣꯏ ꯃꯉꯥꯃꯨꯛ ꯅꯣꯡꯂꯦꯟꯒ ꯋꯥꯡꯂꯦꯟꯒ ꯇꯝꯅ ꯆꯦꯟꯁꯤꯟꯈꯤ꯫ ꯑꯗꯨꯁꯨ ꯑꯃꯨꯛ ꯃꯣꯏ ꯃꯉꯥꯗꯣ ꯁꯜꯂ ꯁꯜꯂꯒ ꯑꯃꯨꯛ ꯄꯥꯏꯊꯣꯔꯛꯏ꯫ ꯅꯣꯡꯂꯦꯟꯅ, "ꯌꯥꯝ ꯅꯝꯊꯤꯕ ꯃꯤꯁꯨ ꯌꯥꯎꯔꯤꯅꯦ ꯃꯣꯏꯁꯤꯡꯁꯤ, ꯏꯇꯥꯎ ꯋꯥꯡꯂꯦꯟ꯫" ꯋꯥꯡꯂꯦꯟꯅ, "ꯑꯄꯨꯝꯕ ꯃꯤꯁꯨ ꯌꯥꯎꯔꯤꯅꯦ, ꯏꯇꯥꯎ꯫ ꯃꯣꯏ 10ꯃꯨꯛꯁꯦ ꯄꯨꯟꯅ ꯑꯃꯨꯛ ꯂꯥꯎꯗꯅ ꯆꯦꯟꯁꯤꯜꯂꯛꯂꯦ, ꯏꯇꯥꯎ꯫ ꯑꯗꯨꯗꯤ ꯏꯕꯥꯅꯤ ꯍꯧꯖꯤꯛ ꯈꯨꯠ ꯄꯦꯟꯅ ꯐꯨꯔꯁꯤ ꯃꯌꯥꯝꯁꯦ꯫ ꯈꯨꯠꯂꯥꯏ ꯌꯥꯎꯗꯕꯤ ꯈꯨꯠꯅ ꯑꯣꯏꯅ ꯐꯨꯔꯁꯤ ꯃꯌꯥꯝꯁꯦ꯫" ꯌꯥꯏꯃꯒꯤ ꯃꯤꯑꯣꯏ 10-20ꯃꯨꯛꯇꯣ ꯃꯣꯏ ꯑꯅꯤꯗ ꯀꯣꯏꯁꯤꯜꯂꯤ꯫ ꯅꯣꯡꯂꯦꯟꯅ, "ꯋꯥꯡꯂꯦꯟ, ꯅꯪ ꯑꯣꯏꯔꯣꯝꯗꯒꯤ ꯐꯨꯔꯛꯑꯣ, ꯑꯩ ꯌꯦꯠꯂꯣꯝꯗꯒꯤ ꯐꯨꯕ ꯍꯧꯔꯒꯦ꯫" ꯌꯥꯏꯃꯒꯤ ꯃꯤ ꯑꯃꯅ ꯌꯥꯝ ꯁꯥꯊꯤꯕꯒꯤ ꯃꯑꯣꯡꯗ, "ꯍꯣꯏ, ꯑꯅꯤꯁꯤ ꯍꯥꯟꯅ ꯑꯃꯨꯛꯇ ꯐꯨꯈꯤꯁꯤ ꯃꯌꯥꯝ꯫" ꯅꯤꯄꯥ ꯑꯃꯅ, "ꯀꯥꯏꯗꯩꯅꯣꯗ, ꯐꯨꯕꯅ ꯃꯣꯏ ꯑꯅꯤꯅ ꯐꯨ ꯂꯩꯔꯒ ꯑꯩꯈꯣꯏꯗ꯫ ꯐꯔꯦ, ꯐꯨꯕꯩ ꯐꯨꯕ ꯃꯐꯝ ꯑꯃ ꯈꯪꯅ ꯐꯨꯍꯜꯂꯁꯦ ꯑꯩꯈꯣꯏꯗ꯫ ꯑꯩꯗꯤ ꯆꯪꯉꯦꯀꯣ ꯃꯌꯥꯝ꯫ ꯏꯌꯥ!" ꯃꯌꯥꯝꯗꯣ ꯅꯣꯡꯂꯦꯟꯒ ꯋꯥꯡꯂꯦꯟꯒꯗ ꯍꯨꯞꯇꯅ ꯂꯥꯎꯗꯨꯅ ꯆꯦꯟꯁꯤꯟꯈꯤ꯫ ꯅꯤꯡꯊꯧꯒ ꯃꯍꯥꯔꯥꯅꯤꯒꯗꯣ ꯆꯨꯕꯥ ꯃꯦꯠꯂꯒ ꯅꯥꯀꯟꯗ ꯐꯝꯂꯒ ꯅꯤꯡꯊꯧꯅ, "ꯑꯃꯁꯤꯗꯤ ꯋꯥꯔꯛꯂꯣꯝꯗ ꯄꯥꯏꯁꯤꯟꯈ꯭ꯔꯦꯅꯦ, ꯌꯥꯏꯃꯒꯤ ꯃꯤꯁꯦ꯫ ꯑꯣ, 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 ꯑꯅꯤ ꯑꯃꯁꯨ ꯈꯣꯡꯕꯥꯜꯂꯣꯝꯗ ꯄꯥꯏꯊꯈ꯭ꯔꯦꯅꯦ꯫" ꯃꯍꯥꯔꯥꯅꯤꯅ, "ꯏꯁ, ꯏꯁ, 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 ꯑꯍꯨꯝ ꯑꯃꯗꯤ ꯄꯨꯟꯅ ꯃꯣꯡꯁꯣꯡꯗ ꯁꯨꯞꯄꯒ ꯄꯥꯏꯁꯤꯟꯈ꯭ꯔꯦꯅꯦ, ꯏꯅꯤꯡꯊꯧ꯫ ꯏꯍꯦ, ꯑꯅꯤꯁꯤꯗꯤ ꯋꯥꯡꯂꯦꯟꯅ ꯑꯃ, ꯅꯣꯡꯂꯦꯟꯅ ꯑꯃ, ꯃꯊꯛꯇ ꯊꯥꯡꯒꯠꯂꯒ ꯅꯨꯡꯁꯤꯠ ꯃꯄꯤ ꯎꯪꯕꯗꯧꯅ ꯎꯪꯂꯒ ꯍꯨꯟꯈ꯭ꯔꯦꯅꯦ ꯑꯃꯨꯛ꯫ ꯑꯣ!" ꯅꯣꯡꯂꯦꯟꯒ ꯋꯥꯡꯂꯦꯟꯒꯗꯨ ꯃꯈꯨꯠꯇꯨ ꯀꯥꯟꯊꯣꯛꯂꯒ ꯅꯤꯡꯊꯧꯒꯤ ꯃꯅꯥꯛꯇ ꯆꯪꯂꯛꯏ꯫ ꯅꯣꯡꯂꯦꯟꯅ, "ꯏꯅꯤꯡꯊꯧ, ꯀꯣꯅꯨꯡ ꯐꯥꯎꯕ ꯊꯤꯟꯖꯔꯝꯒꯦ꯫ ꯈꯨꯠꯁꯤꯗꯤ ꯃꯤꯒꯤ ꯁꯩꯒ꯭ꯔꯥꯛꯇ ꯄꯥꯏꯁꯤꯜꯂꯨꯕꯒꯤ ꯅꯝꯊꯤꯕꯅ ꯂꯣꯏꯔꯦꯗꯅ꯫" ꯅꯤꯡꯊꯧꯅ, ꯑꯩꯒꯤ ꯂꯥꯟꯃꯤ ꯌꯥꯎꯗꯕꯅꯤꯅ ꯀꯣꯅꯨꯡ ꯐꯥꯎꯕꯗꯤ ꯊꯤꯜꯂꯝꯃꯣ ꯅꯣꯏ ꯑꯅꯤꯅ꯫" "ꯃꯍꯥꯔꯥꯅꯤꯒ ꯌꯥꯎꯔꯝꯗ꯭ꯔꯕꯗꯤ ꯃꯣꯏ ꯑꯩꯅ ꯈꯪꯒꯗꯧꯕꯅꯤ꯫" "ꯌꯥꯔꯦ, ꯈꯪꯖꯔꯦ ꯏꯅꯤꯡꯊꯧ꯫ ꯌꯦꯔꯨꯝ ꯐꯥꯎꯕ ꯊꯨꯒꯥꯏꯕ ꯍꯩꯇꯕ ꯏꯅꯤꯡꯊꯧꯅ꯫" ꯋꯥꯡꯂꯦꯟꯅ, "ꯏꯅꯤꯡꯊꯧꯁꯦ ꯏꯀꯥꯏꯔ ꯃꯥꯜꯂꯦ꯫ ꯏꯅꯤꯡꯊꯧꯒꯤ ꯃꯥꯏꯊꯣꯡꯁꯦ ꯍꯩꯅꯧ ꯑꯃꯨꯟꯕ ꯃꯆꯨ ꯂꯥꯛꯑꯦ ꯃꯍꯥꯔꯥꯅꯤ꯫" ꯅꯤꯡꯊꯧꯅ, "ꯍꯩ, ꯁꯤꯗꯤ ꯅꯣꯏꯒꯤ ꯃꯩꯉꯥꯜꯁꯤꯅ ꯃꯥꯏꯁꯦ ꯉꯥꯡꯕꯅꯤ꯫ ꯇꯥꯔꯤꯕ꯭ꯔꯥ ꯃꯍꯥꯔꯥꯅꯤ? ꯂꯥꯎ, ꯀꯣꯅꯨꯡꯗ ꯍꯟꯁꯤ꯫" ꯌꯥꯏꯃꯒꯤ ꯌꯨꯝꯗꯅꯤ꯫ ꯌꯥꯏꯃꯅ ꯃꯣꯏ 10-20 ꯑꯗꯨꯗ, "ꯀꯔꯤ ꯍꯥꯏꯕ? ꯅꯣꯏ 10-20ꯕꯨ ꯃꯣꯏ ꯑꯅꯤꯅ ꯇꯣꯠꯂꯒ ꯊꯥꯔꯛꯂꯕ? ꯑꯣ, ꯕꯥꯖꯤ, ꯕꯥꯖꯤ! ꯏꯅꯦꯁꯤ ꯕꯥꯖꯤꯒꯤ ꯃꯆꯦꯅꯤ ꯍꯥꯏꯕꯗꯥꯏ? ꯑꯗꯨꯒ ꯑꯩꯕꯨ ꯅꯨꯃꯤꯠꯇꯣꯛꯀꯨꯝꯅ ꯈꯟꯕ?" ꯃꯄꯥꯗꯨ ꯀꯣꯅꯨꯡ ꯃꯥꯟꯕ ꯌꯨꯝ ꯑꯗꯨꯗꯒꯤ ꯊꯣꯛꯂꯛꯏ꯫ "ꯀꯔꯤ ꯍꯥꯏꯕ? ꯅꯣꯡꯂꯦꯟꯒ ꯋꯥꯡꯂꯦꯟꯒꯗꯨ ꯅꯤꯡꯊꯧ ꯊꯤꯟꯕ ꯆꯠꯈꯤꯕ ꯎꯍꯧꯏ ꯍꯥꯏꯕ ꯅꯣꯏꯅ? ꯌꯥꯏꯃ, ꯂꯥꯎ, ꯑꯩꯈꯣꯏ ꯅꯣꯡꯂꯦꯟꯒꯤ ꯃꯄꯥꯒꯤ ꯃꯅꯥꯛꯇ ꯆꯠꯁꯤ꯫ ꯃꯍꯥꯛꯅ ꯍꯦꯟꯅ ꯔꯥꯖꯀꯨꯃꯥꯔꯤꯅ ꯂꯩꯔꯤꯕ ꯁꯅꯥꯒꯤ ꯁꯨꯔꯨꯡ ꯑꯗꯨꯒꯤ ꯃꯔꯝꯗ ꯈꯪꯂꯝꯒꯅꯤ꯫ ꯇꯥꯟ ꯆꯥꯔꯕꯗꯤ ꯅꯤꯡꯊꯧꯅ ꯃꯉꯣꯟꯗ ꯆꯦꯗꯨ ꯁꯣꯏꯗꯅ ꯄꯤꯔꯝꯒꯅꯤ꯫ ꯂꯥꯎ, ꯑꯃꯥꯏꯕꯗꯨꯒꯤ ꯃꯅꯥꯛꯇ ꯆꯠꯁꯤ꯫" ꯌꯥꯏꯃꯅ, "ꯉꯁꯤꯗꯤ ꯆꯠꯂꯣꯏꯁꯤ ꯕꯥꯖꯤ꯫ ꯏꯁꯤꯡ ꯑꯅꯩꯕꯁꯦ ꯈꯔ ꯐꯝꯊꯔꯒ ꯊꯕꯛꯁꯤ ꯇꯞꯅ ꯑꯃꯨꯛ ꯍꯧꯁꯤ꯫ ꯍꯩ, ꯑꯍꯩ ꯑꯄꯥ ꯁꯥꯖꯤꯜꯂꯛꯀꯅꯨ꯫ ꯂꯥꯎ, ꯆꯦ ꯑꯗꯨ ꯅꯤꯡꯊꯧꯅ ꯃꯉꯣꯟꯗ ꯄꯤꯔꯝꯒꯅꯤ꯫ ꯂꯥꯎ, ꯏꯇꯨꯡ ꯏꯜꯂꯧ꯫" ꯌꯥꯏꯃꯒ ꯃꯄꯥꯒꯗꯨ ꯈꯥꯇꯣꯟꯒꯤ ꯌꯨꯝꯗ ꯂꯩꯔꯤ꯫ ꯃꯣꯏꯔꯥꯡꯖꯥꯎꯅ, "ꯅꯣꯏ ꯅꯄꯥ ꯅꯆꯥꯁꯤꯗꯤ ꯂꯣꯏꯅ ꯆꯦꯟꯈ꯭ꯔꯕꯣꯏꯔꯦ꯫ ꯌꯥꯏꯃ, ꯃꯄꯥ ꯃꯆꯥꯒꯤ ꯌꯨꯝꯁꯤ ꯃꯩ ꯊꯥꯗꯣꯛꯂꯝꯁꯤ꯫ ꯃꯔꯥꯏꯅ ꯍꯧꯔꯛꯐꯝ ꯈꯪꯗꯅ ꯆꯥꯛꯄ ꯃꯥꯟꯖꯁꯅꯤ꯫ ꯕꯥꯖꯤ, ꯃꯣꯏꯒꯤ ꯏꯪꯈꯣꯜꯗ ꯍꯧꯔꯤꯕ ꯃꯅꯥ ꯃꯁꯤꯡꯁꯤꯡ ꯑꯁꯤꯁꯨ ꯃꯩ ꯂꯣꯏꯅ ꯊꯥꯗꯣꯛꯂꯝꯂꯁꯤꯔꯥ? ꯍꯩ, ꯑꯁꯪꯕ ꯃꯅꯥ ꯃꯁꯤꯡꯅꯤ, ꯃꯩ ꯀꯩꯁꯨ ꯆꯥꯛꯑꯣꯏ꯫ ꯍꯦꯟꯖꯤꯟꯕ ꯑꯃꯁꯨ ꯌꯥꯎꯔꯤꯌꯦ꯫ ꯃꯁꯥ ꯐꯕꯁꯤꯡꯁꯤ ꯂꯣꯏꯅ ꯄꯪꯉꯦꯗ ꯆꯨꯝꯕꯖꯥꯠꯅꯤ꯫ ꯄꯪꯆꯥꯗ ꯆꯥꯔꯒ ꯄꯪꯇꯨꯝꯗ ꯇꯨꯝꯃ ꯂꯩꯕꯅꯤꯅ꯫ ꯂꯥꯎ, ꯌꯨꯝꯁꯤ ꯃꯩ ꯊꯥꯗꯣꯛꯁꯤ꯫" ꯃꯤꯀꯨꯞ ꯈꯔꯒꯤ ꯃꯇꯨꯡꯅꯤ ꯈꯥꯇꯣꯟ ꯃꯥꯏꯕꯒꯤ ꯌꯨꯝꯗꯨ ꯃꯩ ꯉꯣꯔꯣꯡ ꯉꯣꯔꯣꯡ ꯆꯥꯛꯄꯗꯨ ꯂꯩꯀꯥꯏꯅ ꯀꯟꯕ ꯂꯥꯛꯅꯔꯤ꯫ ꯑꯗꯨꯒ ꯌꯥꯏꯃꯒꯤ ꯌꯨꯝꯗꯅ ꯃꯣꯏꯔꯥꯡꯖꯥꯎꯒꯤ ꯅꯨꯄꯤ ꯃꯃꯤꯠ ꯇꯥꯡꯕꯗꯨ ꯁꯨꯃꯥꯡꯗ ꯃꯥ ꯃꯥꯗꯨꯅ ꯌꯥꯏꯃ ꯀꯧꯔꯒ ꯊꯣꯛꯂꯛꯂꯤ꯫ ꯑꯃꯨꯕꯤꯅ, "ꯍꯥꯏ, ꯄꯥꯞ ꯆꯦꯟꯕ ꯃꯄꯥ ꯃꯆꯥ, ꯅꯣꯏ ꯑꯅꯤꯕꯨ ꯀꯗꯥꯏꯗ ꯑꯃꯨꯛ ꯆꯠꯈ꯭ꯔꯕꯒꯦ ꯍꯥ?" ꯅꯣꯡꯂꯦꯟꯒ ꯋꯥꯡꯂꯦꯟꯒꯅ ꯐꯨꯔꯝꯕ ꯆꯩꯅꯥ ꯈꯥꯡꯂꯒ ꯁꯪꯒꯣꯏꯗ ꯍꯤꯞꯂꯤꯕ ꯃꯣꯏ 10-20ꯃꯨꯛꯇꯨꯒꯤ ꯃꯔꯛꯇꯒꯤ ꯅꯤꯄꯥ ꯑꯃꯅ ꯌꯥꯝ ꯇꯞꯅ ꯑꯃꯨꯕꯤꯗ, "ꯏꯗꯣꯝꯆꯥ, ꯃꯤꯒꯤ ꯌꯨꯝ ꯃꯩ ꯊꯥꯔꯨꯅꯦꯅ ꯆꯠꯈꯤꯕꯅꯤ ꯁꯥ ꯑꯅꯤꯗꯣ꯫" "ꯀꯔꯤ ꯍꯥꯏꯕ? ꯃꯤꯒꯤ ꯌꯨꯝ ꯃꯩ ꯊꯥꯕ ꯍꯥꯏꯕ? ꯁꯥ ꯑꯅꯤꯗꯨꯅ ꯐꯠꯇꯕ ꯊꯕꯛ ꯇꯧꯔꯒ ꯇꯦꯛꯁꯤꯟ ꯍꯟꯖꯤꯟꯕꯅ ꯑꯩꯉꯣꯟꯗ ꯁꯨꯝ꯫ ꯅꯣꯏ ꯑꯅꯤ ꯑꯩꯅ꯫" ꯅꯤꯄꯥ ꯑꯃꯅ, "ꯏꯗꯣꯝꯆꯥꯒꯤꯗꯨꯗꯤ ꯏꯗꯣꯝꯆꯥꯅ ꯇꯧꯖꯕꯒꯤ ꯐꯪꯖꯕ ꯑꯣꯏꯔꯝꯅꯤꯗ꯫ ꯃꯤꯉꯣꯟꯗ ꯐꯠꯇꯕ ꯏꯟꯁꯤꯟꯕ, ꯇꯛꯁꯤꯟ ꯇꯝꯁꯤꯜꯂꯗꯤ ꯏꯗꯣꯝꯆꯥꯅ ꯃꯍꯩ ꯑꯗꯨꯝ ꯐꯪꯖ ꯇꯥꯕꯅꯤ ꯀꯩꯅꯣ꯫ ꯑꯌꯣ, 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 ꯑꯁ꯫" "ꯍꯥꯏ, ꯃꯁꯤꯗꯤ ꯍꯤꯡꯅ ꯍꯤꯡꯅꯕꯅꯤ꯫ ꯀꯗꯥꯏ ꯑꯩꯒꯤ ꯊꯥꯡꯗꯣ? ꯅꯣꯏ ꯊꯥꯡꯅ ꯌꯥꯟꯒꯦ ꯂꯩꯔꯝꯃꯨ ꯈꯪꯒꯅꯤ ꯅꯣꯏ꯫" "ꯂꯥꯎ, ꯂꯥꯎ, ꯍꯅꯨꯕꯤ ꯅꯪ ꯏꯅꯥꯛꯇ ꯂꯥꯎ꯫ ꯏꯗꯣꯝꯆꯥ ꯀꯥꯏꯅ ꯀꯧꯕꯁꯤꯗ ꯅꯍꯥꯅꯦ ꯀꯥꯏꯅ ꯈꯟꯖꯔꯤ ꯃꯥꯜꯂꯤ ꯅꯪ꯫ ꯃꯣꯏꯔꯥꯡꯖꯥꯎꯗꯒꯤ ꯆꯍꯤ 40 ꯍꯟꯕ ꯍꯅꯨꯕꯤ ꯅꯪ, ꯉꯁꯤꯗꯤ ꯅꯈꯧꯔꯤꯗꯣ ꯃꯦꯠꯂꯒ ꯍꯥꯠꯂꯒꯦꯗ ꯅꯪ꯫" "ꯍꯥꯏ, ꯍꯥꯏ, ꯐꯥꯒꯤ ꯇꯧꯕꯅꯤꯅꯦ ꯅꯈꯣꯏꯕꯣ꯫ ꯑꯩꯗ ꯏꯃꯨꯡꯗ ꯊꯣꯡ ꯂꯣꯜꯂꯒ ꯂꯣꯠꯍꯧꯔꯒꯦ꯫" ꯑꯌꯨꯛꯅꯤ꯫ ꯋꯥꯡꯂꯦꯟꯒ ꯈꯥꯇꯣꯟꯒ ꯅꯣꯡꯂꯦꯟꯒꯗꯨ ꯃꯣꯏꯒꯤ ꯑꯆꯥꯛꯄ ꯌꯨꯝꯐꯝ ꯑꯗꯨꯗ ꯂꯦꯞꯂꯒ ꯈꯥꯇꯣꯟꯅ, "ꯌꯥꯏꯃꯒꯤ ꯃꯄꯥꯁꯦ ꯑꯣꯟꯊꯣꯛꯅ ꯄꯨꯛꯆꯦꯜ ꯄꯤꯛꯈ꯭ꯔꯦꯗ꯫ ꯐꯔꯦ, ꯅꯤꯡꯊꯧꯅ ꯃꯥꯒꯤ ꯊꯕꯛ ꯊꯧꯔꯝꯗꯨ ꯃꯥꯒꯤꯗ ꯀꯣꯅꯨꯡꯗ ꯇꯧꯔꯣ ꯍꯥꯏꯔꯕꯅꯤꯅ, ꯂꯥꯎ, ꯀꯣꯅꯨꯡꯗ ꯆꯠꯂꯁꯤ ꯏꯆꯥꯁꯥ꯫" ꯅꯣꯡꯂꯦꯟꯅ, "ꯕꯥꯖꯤ, ꯑꯩꯅ ꯃꯄꯥ ꯃꯆꯥꯁꯦ ꯌꯥꯝꯅ ꯇꯝꯊꯤꯕ ꯆꯩꯔꯥꯛ ꯑꯃꯗꯤ ꯄꯤꯗꯅ ꯇꯣꯛꯂꯣꯏ꯫" ꯋꯥꯡꯂꯦꯟꯅ, "ꯃꯄꯥ ꯃꯆꯥꯁꯦ ꯑꯃꯨꯛ ꯍꯟꯅ ꯊꯣꯛꯂꯛꯄ ꯉꯝꯂꯣꯏꯗꯕ ꯃꯐꯝ ꯑꯗꯨꯗ ꯊꯥꯖꯤꯟꯒꯗꯕꯅꯤ ꯅꯣꯡꯂꯦꯟ꯫ ꯏꯇꯥꯎ, ꯅꯪꯒꯤꯗꯣ ꯃꯗꯨꯃꯛ ꯄꯥꯡꯊꯣꯛꯁꯤ꯫" ꯅꯤꯡꯊꯧ ꯀꯣꯅꯨꯡꯗꯅꯤ꯫ ꯅꯤꯡꯊꯧꯅ ꯅꯣꯡꯂꯦꯟꯒ ꯋꯥꯡꯂꯦꯟꯒꯗ ꯆꯦ ꯑꯗꯨꯒꯤ ꯃꯌꯦꯛꯇꯣ ꯌꯦꯡꯍꯜꯂꯒ ꯅꯤꯡꯊꯧꯅ, "ꯌꯥꯏꯃ ꯃꯄꯥ ꯃꯆꯥꯒꯤ ꯆꯩꯔꯥꯛ ꯀꯣꯟꯅ ꯄꯤꯁꯤ꯫ ꯑꯩꯗꯤ ꯏꯆꯥꯅꯨꯄꯤꯗꯣ ꯀꯔꯝꯕ ꯐꯤꯕꯝꯗ ꯂꯩꯔꯝꯒꯗꯕꯅꯣ ꯈꯟꯕꯗ ꯑꯩ ꯌꯥꯝꯅ ꯋꯥꯔꯦ꯫ ꯅꯈꯣꯏ ꯑꯅꯤ ꯃꯐꯝ ꯑꯗꯨꯗ ꯆꯪꯈꯤꯅꯕ ꯇꯧ ꯍꯥꯟꯅ ꯑꯃꯨꯛꯇ꯫" ꯃꯍꯥꯔꯥꯅꯤ ꯑꯗꯨꯅ, "ꯊꯣꯛꯂꯛꯄꯗꯤ ꯀꯔꯝ ꯍꯥꯏꯅ ꯊꯣꯛꯂꯛꯇꯧꯔꯤꯕꯅꯣ, ꯏꯅꯤꯡꯊꯧ, ꯑꯉꯥꯡ ꯑꯅꯤ ꯑꯁꯤꯕꯨ?" ꯈꯥꯇꯣꯟ ꯃꯥꯏꯕꯅ, "ꯄꯥꯏꯔꯛꯀꯤ ꯂꯧꯁꯤꯡ ꯂꯩꯕ ꯏꯆꯥ ꯑꯅꯤꯅꯤ꯫ ꯁꯦ, ꯆꯦꯁꯦ ꯅꯣꯏ ꯑꯅꯤꯅ ꯄꯥꯏꯈꯣ꯫ ꯑꯗꯨꯒ ꯅꯣꯏ ꯑꯅꯤꯅ ꯊꯣꯛꯄ ꯇꯧꯔꯒ ꯏꯆꯥꯅꯨꯄꯤꯗꯣ ꯄꯨꯊꯣꯔꯛꯄ ꯑꯩꯈꯣꯏꯅ ꯉꯥꯏꯔꯝꯒꯦ꯫ ꯌꯥꯔꯦ, ꯅꯣꯏ ꯑꯅꯤ ꯆꯦꯁꯤꯗ ꯏꯔꯤꯕ ꯃꯌꯦꯛꯁꯦ, ꯃꯔꯣꯜꯁꯦ ꯄꯥꯔꯣ꯫" ꯅꯣꯡꯂꯦꯟꯒ ꯋꯥꯡꯂꯦꯟꯒꯗꯨ ꯅꯤꯡꯊꯧꯗ ꯌꯦꯡꯂꯒ ꯋꯥꯡꯂꯦꯟꯅ, "ꯐꯔꯦ, ꯉꯁꯤꯗꯤ ꯏꯆꯤꯜ ꯏꯅꯥꯎꯒꯤ ꯄꯥꯏꯔꯛꯀꯤ ꯂꯧꯁꯤꯡ ꯔꯥꯖꯀꯨꯃꯥꯔꯤꯒꯤ ꯃꯥꯡꯗ ꯆꯥꯡꯌꯦꯡꯂꯁꯤ, ꯏꯇꯥꯎ ꯅꯣꯡꯂꯦꯟ꯫" "ꯐꯔꯦ ꯏꯇꯥꯎ, ꯗꯥꯎ ꯌꯦꯡꯉꯁꯤ꯫ ꯑꯗꯣ ꯕꯥꯖꯤ, ꯁꯣꯔꯥꯠꯀꯗꯤ ꯁꯟꯗꯣꯛꯂꯝꯈꯤꯅꯨꯀꯣ꯫" ꯅꯣꯡꯂꯦꯟꯒ ꯋꯥꯡꯂꯦꯟꯒꯗꯨ ꯆꯦ ꯑꯗꯨꯗ ꯏꯔꯤꯕ ꯃꯌꯦꯛꯇꯨ ꯍꯦꯛ ꯄꯥꯕꯒ ꯃꯥꯡꯈ꯭ꯔꯦ꯫ ꯅꯤꯡꯊꯧꯒ ꯃꯍꯥꯔꯥꯅꯤꯒ ꯈꯥꯇꯣꯟꯒꯗꯨ ꯇꯨꯃꯤꯟꯅ ꯃꯄꯤ ꯏꯔꯥ ꯆꯦꯟꯅ ꯀꯣꯅꯨꯡꯗ ꯏꯆꯤꯛ ꯆꯤꯛꯅ ꯂꯩꯍꯧꯏ꯫ ꯍꯧꯖꯤꯛ ꯅꯣꯡꯂꯦꯟꯒ ꯋꯥꯡꯂꯦꯟꯒꯅ ꯋꯥꯈꯜ ꯃꯥꯡꯗꯨꯅ ꯇꯥꯔꯒ ꯂꯩꯔꯤꯕꯁꯤ ꯁꯅꯥꯒꯤ ꯆꯤꯡꯗꯨꯝ ꯃꯆꯥ ꯑꯃꯒꯤ ꯃꯊꯛꯇꯅꯤ꯫ ꯅꯣꯡꯂꯦꯟꯒ ꯋꯥꯡꯂꯦꯟꯒꯗꯨ ꯃꯤꯀꯞ ꯈꯪꯊꯣꯛ ꯊꯣꯛꯂꯛꯏ꯫ ꯅꯣꯡꯂꯦꯟꯅ ꯈꯪꯄ꯭ꯔꯦꯛ ꯈꯪꯅ ꯌꯥꯝ ꯉꯛꯅ, "ꯑꯦ, ꯁꯤꯗꯤ ꯁꯅꯥꯒꯤ ꯆꯤꯡꯅꯤꯅ!" ꯋꯥꯡꯂꯦꯟꯅ, "ꯍꯣꯏ ꯏꯇꯥꯎ, ꯁꯤꯗꯤ ꯁꯅꯥ ꯉꯥꯛꯇꯅꯤ꯫ ꯋꯥꯡꯂꯦꯟ, ꯔꯥꯖꯀꯨꯃꯥꯔꯤ ꯊꯤꯗ꯭ꯔꯤꯉꯩ ꯁꯅꯥꯁꯤ ꯍꯥꯟꯅ ꯈꯤꯇ ꯌꯨꯝꯗ ꯊꯝꯂꯨꯈꯤꯁꯤꯔꯥ ꯍꯥ?" "ꯑꯧ, ꯑꯩꯁꯨ ꯑꯗꯨꯃꯥꯏꯅ ꯈꯜꯂꯤ ꯅꯣꯡꯂꯦꯟ꯫" "ꯑꯗꯨꯗꯤ ꯁꯅꯥꯁꯦ ꯈꯨꯗꯩꯁꯤꯗ ꯌꯣꯝꯕ ꯍꯧꯔꯁꯤ ꯑꯗꯨꯗꯤ ꯏꯕꯥꯅꯤ꯫" "ꯍꯣꯏ, ꯍꯧꯔꯁꯤ꯫ ꯑꯩꯗꯤ ꯄꯨꯛꯇ ꯈꯔꯁꯨ ꯌꯣꯠꯈꯤꯅꯤ, ꯑꯗꯨꯒ ꯌꯨꯝꯗ ꯂꯧꯊꯣꯛꯅꯕ꯫" ꯃꯣꯏ ꯑꯅꯤꯅ ꯉꯥꯡꯂꯤꯕ ꯋꯥꯁꯤꯡꯗꯣ ꯁꯨꯔꯨꯡ ꯃꯅꯨꯡꯗꯨ ꯏꯅꯤꯟ ꯅꯤꯜꯂꯤ, ꯑꯗꯨꯒ ꯁꯅꯥꯁꯤꯡ ꯑꯗꯨꯒꯤ ꯃꯅꯥꯛꯇ ꯐꯝꯂꯤꯕ ꯁꯔꯨ ꯑꯗꯨꯁꯨ ꯎꯗꯦ ꯃꯣꯏ ꯑꯅꯤꯅ꯫ ꯃꯣꯏ ꯑꯅꯤꯗꯣ ꯁꯅꯥꯁꯤꯡ ꯑꯗꯨ ꯑꯣꯟ ꯑꯣꯟꯗꯨꯅ ꯈꯨꯗꯩ ꯑꯗꯨꯗ ꯁꯅꯥꯗꯨ ꯀꯣꯠ ꯀꯣꯠꯇꯨꯅ ꯍꯥꯞꯂꯤꯉꯩ, ꯁꯨꯔꯨꯡ ꯃꯅꯨꯡꯗ ꯂꯩꯕ ꯎꯆꯦꯛꯇꯨ ꯄꯥꯏꯁꯤꯜꯂꯝꯂꯒ ꯃꯥꯁꯨ ꯈꯪꯄ꯭ꯔꯦꯛ ꯈꯪꯅ ꯑꯃꯨꯛ ꯄꯥꯏꯊꯣꯛꯈꯤ꯫ ꯋꯥꯡꯂꯦꯟꯒ ꯅꯣꯡꯂꯦꯟꯒꯗꯨ ꯔꯥꯖꯀꯨꯃꯥꯔꯤ ꯊꯤꯕ ꯂꯥꯛꯄꯅꯤ ꯍꯥꯏꯕ ꯀꯥꯎꯔ ꯃꯥꯜꯂꯦ꯫ ꯉꯁꯤꯒꯤ ꯅꯨꯃꯤꯠ ꯑꯁꯤꯃ ꯁꯅꯥ ꯃꯔꯛ ꯑꯗꯨꯗ ꯑꯣꯟꯅ ꯊꯣꯏꯅ ꯁꯅꯥꯁꯤꯡ ꯑꯗꯣ ꯃꯊꯛꯇ ꯂꯪꯈꯠ ꯂꯪꯈꯠꯇꯨꯅ ꯁꯥꯟꯅꯔꯤ꯫ ꯑꯗꯨꯒ ꯔꯥꯖꯀꯨꯃꯥꯔꯤꯗꯨ ꯎꯆꯦꯛꯇꯨꯒ ꯃꯔꯨꯝ ꯑꯃꯗꯒꯤ ꯃꯣꯏ ꯑꯅꯤꯗ ꯌꯦꯡꯂꯒ ꯎꯆꯦꯛ ꯑꯗꯨꯅ, "ꯑꯣ, ꯅꯣꯏ ꯇꯥꯏꯕꯪ ꯃꯤꯗ ꯁꯅꯥꯗ ꯆꯣꯞꯄꯁꯦ ꯅꯨꯄꯤ ꯈꯛꯂꯕꯨ, ꯅꯨꯄꯥꯁꯨ ꯌꯥꯝꯅ ꯆꯣꯞꯄ ꯖꯥꯠꯅꯤꯅ ꯁꯅꯥꯗ꯫" ꯔꯥꯖꯀꯨꯃꯥꯔꯤ ꯑꯗꯨꯅ, "ꯃꯈꯣꯏ ꯑꯅꯤꯁꯦ ꯃꯇꯧ ꯀꯔꯝꯅ ꯃꯐꯝ ꯑꯁꯤꯗ ꯆꯪꯂꯛꯂꯤꯕ ꯑꯣꯏꯔꯕꯖꯥꯠꯅꯣ, ꯍꯥ ꯏꯇꯥ? ꯑꯩ ꯃꯈꯣꯏ ꯑꯅꯤꯅ ꯃꯐꯝ ꯑꯁꯤꯗ ꯃꯇꯧ ꯀꯔꯝꯅ ꯆꯪꯂꯛꯄꯅꯣ ꯍꯥꯏꯕꯗꯣ ꯑꯩ ꯈꯪꯕ ꯄꯥꯝꯃꯤ ꯏꯇꯥ꯫" "ꯔꯥꯖꯀꯨꯃꯥꯔꯤ, ꯃꯁꯛ ꯐꯖꯕ ꯅꯤꯄꯥ ꯑꯅꯤꯁꯦ ꯅꯪꯒꯤ ꯅꯄꯨꯔꯣꯏꯕ ꯑꯣꯏꯔꯣ, ꯑꯗꯨꯒ ꯑꯩꯈꯣꯏ ꯄꯨꯟꯅ ꯁꯤꯗ ꯂꯩꯗꯨꯅ ꯑꯅꯧꯕ ꯇꯥꯏꯕꯪꯄꯥꯜ ꯑꯃ ꯁꯦꯝꯂꯁꯦ꯫" ꯔꯥꯖꯀꯨꯃꯥꯔꯤꯅ ꯎꯆꯦꯛ ꯑꯗꯨꯗ ꯄꯩꯅ ꯌꯦꯡꯂꯤ꯫ ꯅꯨꯃꯤꯗꯥꯡꯅꯤ꯫ ꯋꯥꯡꯂꯦꯟꯒ ꯅꯣꯡꯂꯦꯟꯒꯗꯨ ꯁꯅꯥ ꯃꯊꯛꯇ ꯐꯝꯂꯒ ꯋꯥꯔꯤ ꯁꯥꯔꯤ꯫ ꯅꯣꯡꯂꯦꯟꯅ, "ꯑꯩꯈꯣꯏꯒꯤ ꯔꯥꯖꯀꯨꯃꯥꯔꯤꯗꯣ ꯇꯦꯛꯇ ꯀꯥꯏꯗꯅ ꯊꯦꯡꯅꯕꯤꯕ ꯏꯇꯥꯎ ꯋꯥꯡꯂꯦꯟ꯫" ꯋꯥꯡꯂꯦꯟꯅ, "ꯏꯇꯥꯎ, ꯑꯩꯈꯣꯏꯅ ꯔꯥꯖꯀꯨꯃꯥꯔꯤꯗꯨ ꯀꯔꯝꯅ ꯊꯤꯒꯅꯤ? ꯃꯍꯥꯛꯅ ꯑꯩꯈꯣꯏꯕꯨ ꯎꯔꯒ ꯑꯩꯈꯣꯏꯁꯤ ꯏꯅꯤꯡꯊꯧꯅ ꯃꯍꯥꯛꯄꯨ ꯂꯧꯔꯨꯅꯕ ꯊꯥꯔꯛꯄꯅꯦ ꯍꯥꯏꯕꯁꯦ ꯃꯉꯣꯟꯗ ꯑꯩꯈꯣꯏꯅ ꯀꯔꯝ ꯍꯥꯏꯅ ꯊꯥꯖꯕ ꯄꯤꯒꯅꯤ? ꯏꯇꯥꯎ, ꯃꯥꯅ ꯑꯩꯈꯣꯏꯕꯨ ꯊꯥꯖꯕ ꯊꯥꯖꯗꯕ ꯂꯥꯏꯔꯤ, ꯑꯩꯈꯣꯏ ꯑꯅꯤ ꯃꯐꯝ ꯑꯁꯤꯗꯒꯤ ꯀꯔꯝꯅ ꯊꯣꯛꯀꯅꯤ ꯍꯥꯏꯕꯗꯣ ꯍꯥꯟꯅ ꯑꯃꯨꯛꯇ ꯃꯔꯝ ꯊꯤꯈꯤꯁꯤ꯫" ꯃꯣꯏ ꯑꯅꯤꯗꯣ ꯆꯦ ꯃꯅꯤꯡꯗ ꯌꯦꯡꯂꯒ ꯋꯥꯡꯂꯦꯟꯗꯨ ꯁꯅꯥ ꯆꯕꯨꯜ ꯆꯕꯨꯟꯗꯨ ꯄꯥꯏꯔꯒ ꯅꯨꯡꯒꯤ ꯐꯛꯂꯥꯡꯗ ꯁꯨꯝ ꯊꯣꯝ ꯊꯣꯝꯗꯨꯅ ꯁꯥꯟꯅꯔꯤ꯫ ꯅꯣꯡꯂꯦꯟꯅ, "ꯑꯩꯗꯤ ꯁꯅꯥꯁꯤ ꯄꯨꯔꯒ ꯌꯨꯝꯗ ꯍꯟꯒꯅꯤ ꯏꯇꯥꯎ꯫ ꯑꯗꯣ ꯁꯤꯗ ꯏꯔꯤꯕꯁꯤꯕꯨ?" ꯋꯥꯡꯂꯦꯟꯗꯨ ꯋꯥ ꯉꯥꯡꯗꯦ, ꯁꯅꯥꯗꯨ ꯐꯛꯂꯥꯡ ꯑꯗꯨꯗ ꯊꯣꯝ ꯊꯣꯝꯗꯨꯅ ꯆꯦ ꯑꯗꯨꯗ ꯌꯦꯡꯂꯤ꯫ ꯑꯗꯨꯕꯨ ꯋꯥꯡꯂꯦꯟꯅ ꯐꯛꯂꯥꯡꯗ ꯁꯨꯝ ꯊꯣꯝꯕꯗ ꯐꯛꯂꯥꯡꯗ ꯀꯥꯔꯤꯕ ꯏꯁꯪ ꯑꯀꯪꯕꯗꯣ ꯁꯨꯝ ꯁꯨꯝ ꯀꯤꯟꯊꯔꯛꯏ꯫ ꯑꯗꯨꯒ ꯆꯦ ꯑꯗꯨꯒꯤ ꯃꯅꯤꯡꯗ ꯏꯔꯤꯕ ꯑꯔꯤꯕ ꯄꯥꯕ ꯊꯣꯛꯇꯕ ꯃꯌꯦꯛꯇꯨ ꯐꯛꯂꯥꯡꯗꯨꯗꯁꯨ ꯆꯞ ꯃꯥꯟꯅꯅ ꯏꯔꯒ ꯂꯩꯕꯒꯨꯝ ꯐꯛꯂꯥꯡꯗꯣ ꯃꯌꯦꯛ ꯁꯨꯝ ꯁꯦꯡꯗꯣꯔꯛꯏ꯫ ꯑꯗꯨꯒ ꯐꯛꯂꯥꯡꯗ ꯏꯔꯤꯕ ꯃꯌꯦꯛ ꯈꯪꯗꯕ ꯑꯗꯨꯒꯤ ꯃꯈꯥꯗ ꯋꯥꯡꯂꯦꯟꯒ ꯅꯣꯡꯂꯦꯟꯒꯅ ꯄꯥꯕ ꯊꯣꯛꯄ ꯃꯌꯦꯛ ꯈꯔꯁꯨ, ꯃꯌꯦꯛ ꯈꯪꯗꯕ ꯑꯗꯨꯒꯤ ꯋꯥꯍꯟꯊꯣꯛ ꯍꯟꯗꯣꯛꯅ ꯏꯕ ꯃꯌꯦꯛ, ꯏꯁꯪꯗꯨꯅ ꯁꯨꯝ ꯁꯨꯝ ꯀꯤꯟꯊꯔꯛꯄꯗ ꯃꯌꯦꯛ ꯁꯦꯡꯅ ꯎꯔꯛꯂꯦ꯫ ꯑꯗꯨꯕꯨ ꯃꯣꯏ ꯑꯅꯤꯗꯤ ꯃꯗꯨ ꯎꯗꯦ꯫ ꯆꯦ ꯃꯅꯤꯡ ꯑꯗꯨꯗ ꯃꯀꯣꯛꯇꯨ ꯍꯣꯠꯂꯒ ꯀꯟꯅ ꯌꯦꯡꯂꯤ꯫ ꯑꯍꯤꯡꯁꯤꯃ ꯍꯧꯈ꯭ꯔꯦ꯫ ꯅꯣꯡ ꯉꯥꯟꯕꯒ ꯃꯣꯏ ꯑꯅꯤꯗꯣ ꯁꯅꯥ ꯃꯊꯛꯇꯒꯤ ꯀꯨꯝꯂꯒ ꯏꯁꯤꯡ ꯂꯩꯕ ꯃꯐꯝꯂꯣꯝꯗ ꯂꯥꯛꯏ꯫ ꯅꯣꯡꯂꯦꯟꯅ, "ꯌꯥꯝꯅ ꯆꯥꯎꯕ ꯁꯨꯔꯨꯡꯅꯤꯅꯦ꯫ ꯁꯥ ꯀꯩꯗꯤ ꯂꯩꯇꯕ ꯖꯥꯠꯂꯥ? ꯁꯥꯕꯨ ꯑꯃꯠꯇ ꯐꯥꯔꯒ ꯃꯩꯗ ꯂꯧꯔꯒ ꯆꯥꯅꯤꯡꯉꯤꯗ ꯑꯩꯕꯣ꯫ ꯏꯁꯤꯡ ꯂꯣꯛ ꯇꯥꯕꯒꯤ ꯃꯈꯣꯜꯗꯣ ꯁꯣꯝꯗ ꯅꯠꯇ꯭ꯔꯥ ꯍꯥ ꯋꯥꯡꯂꯦꯟ? ꯃꯥꯅꯦ꯫ ꯁ꯭ꯋꯥꯏꯗ ꯅꯛꯅ ꯂꯩꯔꯝꯗꯧꯕ ꯃꯥꯜꯂꯦ ꯂꯣꯛꯁꯦ꯫" ꯁꯣꯝꯗ ꯔꯥꯖꯀꯨꯃꯥꯔꯤꯗꯨ ꯃꯇꯣꯝꯇ ꯃꯣꯏ ꯑꯅꯤꯒꯤ ꯃꯇꯨꯡꯗ ꯇꯥꯟꯅ ꯇꯥꯟꯅꯗꯨꯅ ꯏꯟꯅꯔꯤ꯫ ꯔꯥꯖꯀꯨꯃꯥꯔꯤꯗꯨ ꯃꯇꯣꯝꯇ, "ꯇꯟꯖꯥ ꯌꯦꯡꯂꯒ ꯎꯇꯨꯞꯁꯤꯅ ꯃꯀꯣꯛꯁꯤꯗ ꯄꯣꯞ ꯂꯥꯎꯅ ꯀꯜꯂꯒ ꯂꯣꯏꯔꯦ꯫" ꯃꯣꯏ ꯑꯅꯤꯗꯨ ꯁꯨꯔꯨꯡ ꯃꯅꯨꯡꯒꯤ ꯑꯔꯨꯕ ꯂꯣꯛꯀꯤ ꯏꯁꯤꯡꯗꯨ ꯃꯈꯨꯠꯅ ꯀꯜꯂꯒ ꯊꯛꯂꯤꯉꯩ, ꯔꯥꯖꯀꯨꯃꯥꯔꯤꯅ ꯃꯣꯏ ꯑꯅꯤꯒꯤ ꯃꯀꯣꯛꯇ ꯎꯇꯨꯞꯅ ꯄꯣꯞ ꯄꯣꯞ ꯂꯥꯎꯅ ꯀꯟꯈꯤ꯫ ꯃꯣꯏ ꯑꯅꯤꯗꯣ ꯏꯛ ꯏꯛ ꯍꯥꯏꯔꯒ ꯂꯦꯛꯊꯈꯤ꯫ ꯉꯥꯏꯍꯥꯛꯀꯤ ꯃꯇꯨꯡꯅꯤ, ꯋꯥꯡꯂꯦꯟꯒ ꯅꯣꯡꯂꯦꯟꯒꯗꯨ ꯃꯈꯣꯡ ꯃꯈꯨꯠꯇꯨ ꯄꯨꯜꯂꯒ ꯁꯅꯥ ꯃꯔꯛꯇ ꯐꯝꯂꯤ꯫ ꯔꯥꯖꯀꯨꯃꯥꯔꯤꯅ, "ꯑꯣ, ꯑꯗꯣ ꯑꯩꯅ ꯅꯣꯏ ꯑꯅꯤꯕꯨ ꯏꯄꯥ ꯅꯤꯡꯊꯧꯅ ꯊꯥꯔꯛꯄꯅꯤ ꯀꯔꯝ ꯍꯥꯏꯅ ꯊꯥꯖꯒꯗꯧꯔꯤꯕꯅꯣ? ꯏꯄꯥꯅ ꯊꯥꯔꯛꯄꯅꯦ ꯍꯥꯏꯕꯒꯤ ꯄ꯭ꯔꯃꯥꯟ ꯅꯣꯏ ꯑꯅꯤꯅ ꯍꯥꯟꯅ ꯑꯩꯉꯣꯟꯗ ꯄꯤꯌꯨ꯫" ꯋꯥꯡꯂꯦꯟꯅ, "ꯏꯍꯦ, ꯆꯦꯁꯦ ꯅꯄꯥꯅ ꯄꯤꯔꯒ ꯅꯪꯕꯨ ꯂꯧꯕ ꯂꯥꯛꯂꯤꯕꯅꯤꯅꯦ ꯑꯩꯈꯣꯏ ꯑꯅꯤꯁꯦ꯫ ꯌꯥꯔꯦ, ꯅꯪ ꯑꯗꯨꯝ ꯂꯩꯍꯧꯔꯣ꯫ ꯑꯩꯈꯣꯏ ꯑꯅꯤ ꯁꯅꯥ ꯈꯔꯁꯤ ꯄꯨꯔꯒ ꯍꯟꯈ꯭ꯔꯒꯦ꯫" "ꯀꯔꯤ ꯍꯥꯏꯕ? ꯅꯣꯏꯗꯤ ꯀꯔꯝ ꯍꯥꯏꯅ ꯍꯟꯗꯣꯏꯕ?" ꯅꯣꯡꯂꯦꯟꯅ, "ꯔꯥꯖꯀꯨꯃꯥꯔꯤ, ꯋꯥꯁꯦ ꯐꯥꯒꯤ ꯇꯥꯍꯟꯒꯨꯝꯁꯤ꯫ ꯅꯪꯒꯤ ꯍꯥꯛꯇꯛꯇ ꯏꯌꯨꯝ ꯐꯥꯎꯕ ꯎꯠ ꯑꯣꯟꯈ꯭ꯔꯕꯅꯦ꯫ ꯅꯪꯅ ꯑꯩꯈꯣꯏꯕꯨ ꯊꯥꯖꯔꯦ꯫ ꯃꯐꯝꯁꯤꯗꯒꯤ ꯊꯣꯛꯈꯤꯅꯕ ꯄꯥꯝꯕꯩ ꯊꯤꯃꯤꯟꯅꯁꯤ꯫ ꯊꯥꯖꯗ꯭ꯔꯦ, ꯅꯪ ꯁꯤꯗ ꯑꯗꯨꯝ ꯂꯩꯍꯧꯔꯣ꯫ ꯑꯗꯣ ꯑꯩꯈꯣꯏꯗꯤ ꯁꯅꯥ ꯈꯔꯗꯤ ꯄꯨꯈꯤꯅꯤ꯫" "ꯅꯨꯡꯁꯤꯕ ꯏꯕꯨꯡꯉꯣ ꯑꯅꯤ, ꯁꯅꯥꯒꯤ ꯋꯥꯈꯜ ꯇꯣꯛꯈꯣ꯫ ꯊꯣꯛꯐꯝꯒꯤ ꯍꯥꯟꯅ ꯈꯟꯈꯣ꯫ ꯁꯅꯥꯗ ꯆꯣꯞꯈ꯭ꯔꯕ ꯅꯨꯄꯤ ꯑꯩ ꯐꯥꯎ ꯁꯅꯥꯁꯦ ꯂꯦꯛꯑꯒ ꯂꯩꯔꯤꯁꯤꯅꯦ꯫" ꯋꯥꯡꯂꯦꯟꯅ, "ꯅꯨꯡꯁꯤꯕ ꯀꯥꯏꯅ ꯋꯥꯈꯜꯁꯦ ꯏꯔꯥꯡ ꯂꯥꯛꯀꯦ ꯇꯧꯏ꯫" ꯎꯆꯦꯛꯇꯨ ꯄꯥꯏꯁꯤꯜꯂꯛꯏ꯫ "ꯅꯤꯄꯥ ꯅꯍꯥ ꯑꯅꯤ, ꯅꯈꯣꯏ ꯑꯅꯤꯒꯤ ꯃꯥꯡꯗ ꯐꯝꯂꯒ ꯂꯩꯔꯤꯕ ꯁꯔꯨꯁꯦ ꯀꯅꯥꯅꯣ ꯃꯁꯛ ꯈꯪꯕ꯭ꯔꯥ?" ꯋꯥꯡꯂꯦꯟꯅ, "ꯍꯥ? ꯁꯔꯨꯅꯤ ꯀꯩꯅꯣ ꯁꯤꯗꯤ꯫ ꯁꯔꯨꯕꯨ ꯀꯅꯥꯅ ꯃꯁꯛ ꯈꯪꯗꯣꯏꯅꯣ? ꯑꯗꯣ ꯅꯪꯕꯨ ꯇꯦꯅꯋꯥꯗꯤ ꯃꯥꯟꯗꯦ ꯋꯥ ꯉꯥꯡꯂꯤꯁꯤ꯫" ꯅꯣꯡꯂꯦꯟꯅ, "ꯏꯅꯤꯡꯊꯧꯒꯤ ꯃꯄꯥꯅꯤ ꯎꯆꯦꯛ꯫" ꯅꯣꯡꯂꯦꯟꯅ ꯔꯥꯖꯀꯨꯃꯥꯔꯤꯒꯤ ꯃꯄꯨꯒꯤ ꯋꯥꯔꯤꯁꯨ ꯎꯆꯦꯛꯇꯨꯗ ꯂꯤꯔꯝꯃꯤ꯫ ꯋꯥꯔꯤ ꯑꯗꯨꯅ ꯔꯥꯖꯀꯨꯃꯥꯔꯤꯁꯨ ꯃꯣꯏ ꯑꯅꯤꯗ ꯊꯥꯖꯕ ꯈꯔꯗꯤ ꯄꯣꯛꯂꯝꯃꯤ꯫ ꯅꯨꯃꯤꯠ ꯍꯨꯝꯅꯤ ꯃꯔꯤꯅꯤ ꯁꯨꯔꯦ ꯎꯆꯦꯛ ꯌꯥꯎꯔꯒ ꯃꯈꯣꯏ ꯃꯔꯤꯅ ꯆꯦꯗꯨꯗ ꯏꯔꯤꯕ ꯄꯥꯕ ꯍꯩꯇꯕ ꯃꯌꯦꯛ ꯑꯗꯨꯗ ꯃꯃꯤꯠꯁꯤꯡ ꯑꯗꯣ ꯁꯨꯡꯖꯤꯟ ꯁꯨꯡꯖꯤꯟꯗꯅ ꯌꯦꯡꯂꯤꯕꯗꯣ꯫ ꯑꯗꯨꯒ ꯋꯥꯡꯂꯦꯟꯗꯨ ꯁꯣꯝꯗ ꯁꯅꯥ ꯃꯄꯩ ꯃꯄꯩꯗꯨꯒꯤ ꯃꯊꯛꯇ ꯐꯝꯂꯒ ꯐꯛꯂꯥꯡꯗ ꯁꯅꯥꯗꯨ ꯊꯣꯝꯕ ꯁꯥꯟꯅꯔꯤ꯫ ꯋꯥꯡꯂꯦꯟꯗꯨ ꯐꯛꯂꯥꯡꯗ ꯁꯅꯥꯗꯨ ꯊꯣꯝꯕ ꯁꯨꯝ ꯁꯥꯟꯅꯔꯝꯕꯗꯒꯤ ꯋꯥꯡꯂꯦꯟꯗꯨ ꯐꯛꯂꯥꯡ ꯑꯗꯨꯗ ꯃꯨꯟꯅ ꯁꯨꯝ ꯌꯦꯡꯉꯤ꯫ "ꯑꯩꯕꯨ, ꯅꯣꯡꯂꯦꯟ, ꯇꯥꯕ꯭ꯔꯣ? ꯅꯣꯡꯂꯦꯟ, ꯀꯩꯅꯣꯝꯃ ꯌꯦꯡꯉꯨ ꯂꯥꯛꯑꯣ꯫ ꯅꯣꯏꯕꯨ ꯁꯤꯗ ꯑꯝꯇ ꯂꯥꯛꯑꯣꯕ꯫" ꯃꯣꯏ ꯃꯌꯥꯝꯗꯨ ꯋꯥꯡꯂꯦꯟꯒꯤ ꯃꯅꯥꯛꯇ ꯆꯪꯂꯛꯄꯗ ꯋꯥꯡꯂꯦꯟꯗꯨ ꯐꯛꯂꯥꯡꯗ ꯃꯄꯤ ꯇꯥꯈꯩ ꯅꯣꯛꯂꯒ ꯐꯛꯂꯥꯡꯗ ꯈꯨꯗꯣꯝꯕꯤ ꯊꯤꯜꯂꯒ ꯂꯩꯔꯝꯕꯗꯨ ꯔꯥꯖꯀꯨꯃꯥꯔꯤꯒ ꯅꯣꯡꯂꯦꯟꯒ ꯎꯆꯦꯛꯀꯅ ꯎꯔꯝꯃꯤ꯫ ꯔꯥꯖꯀꯨꯃꯥꯔꯤꯗꯨ ꯐꯛꯂꯥꯡꯗ ꯌꯦꯡꯂꯒ ꯐꯟ ꯐꯟ ꯆꯣꯡꯂꯒ ꯀꯞꯄꯛꯏ꯫ ꯅꯣꯡꯂꯦꯟꯅ ꯋꯥꯡꯂꯦꯟꯗꯨ ꯀꯣꯜꯂꯒ ꯁꯅꯥ ꯃꯔꯛꯇ ꯅꯣꯛꯂꯒ ꯌꯥꯝ ꯍꯔꯥꯎꯅ ꯅꯝꯁꯤꯜꯂꯤ꯫ ꯃꯈꯣꯏ ꯃꯌꯥꯝꯗꯨ ꯌꯥꯝ ꯍꯔꯥꯎꯅ ꯁꯨꯔꯨꯡ ꯃꯅꯨꯡ ꯑꯗꯨꯗ ꯍꯔꯥꯎꯃꯟꯗꯨꯅ ꯌꯣꯡꯅ ꯂꯐꯣꯏ ꯎꯕꯗ ꯍꯔꯥꯎꯕꯒꯨꯝ ꯂꯥꯎ ꯈꯣꯡꯂꯤ꯫ ꯆꯦ ꯑꯗꯨꯗ ꯄꯥꯕ ꯊꯣꯛꯇꯕ ꯃꯌꯦꯛ ꯑꯗꯨꯒꯤ ꯋꯥꯍꯟꯊꯣꯛ ꯐꯛꯂꯥꯡꯗꯁꯨ ꯏꯔꯤ꯫ ꯑꯁꯨꯝꯅ ꯃꯣꯏ ꯑꯍꯨꯝꯗꯣ ꯃꯄꯨꯒꯤ ꯁꯔꯨ ꯑꯗꯨ ꯌꯥꯎꯅ ꯄꯨꯔꯒ ꯀꯣꯅꯨꯡꯗ ꯑꯃꯨꯛ ꯃꯄꯥꯜꯒꯤ ꯇꯥꯏꯕꯪꯗ ꯍꯜꯂꯛꯂꯝꯃꯤ꯫ ꯑꯗꯨꯒ ꯌꯥꯏꯃꯒꯤ ꯃꯄꯥ ꯃꯆꯥ ꯑꯗꯨꯅ ꯃꯍꯥꯔꯥꯅꯤꯅ ꯌꯥꯏꯃꯒ ꯃꯣꯏꯔꯥꯡꯖꯥꯎꯒꯗ ꯃꯆꯥꯅꯨꯄꯤ ꯑꯗꯨ ꯊꯤꯕ ꯐꯪꯗ꯭ꯔꯦ꯫ ꯑꯗꯨꯅ ꯃꯈꯣꯏ ꯑꯅꯤꯗ ꯑꯃꯨꯛꯇ ꯊꯤꯕꯤꯔꯛꯑꯣ ꯍꯥꯏꯖꯤꯜꯂꯒ ꯅꯤꯡꯊꯧꯒꯤ ꯈꯨꯠꯂꯥꯏ ꯂꯣꯠꯐꯝ, ꯂꯥꯡ ꯉꯥꯛꯇ ꯂꯩꯕ, ꯅꯨꯡꯒꯤ ꯌꯨꯝ ꯉꯥꯛꯇ ꯂꯩꯕ ꯃꯐꯝ ꯑꯗꯨꯗ ꯆꯪꯂꯒ ꯊꯤꯅꯕ ꯆꯦꯗꯨ ꯃꯄꯥ ꯃꯆꯥꯗ ꯄꯤꯁꯤꯜꯂꯒ ꯃꯐꯝ ꯑꯗꯨꯗ ꯊꯥꯖꯤꯟꯈꯤ꯫ ꯃꯄꯥ ꯃꯆꯥꯗꯣ ꯃꯐꯝꯗꯨꯗꯒꯤ ꯊꯣꯛꯂꯛꯄ ꯑꯗꯨꯝ ꯉꯝꯈꯤꯗ꯭ꯔꯦ꯫ ꯅꯣꯡꯃꯅꯤ ꯋꯥꯡꯂꯦꯟꯒ ꯅꯣꯡꯂꯦꯟꯒꯗꯨ ꯁꯒꯣꯜ ꯑꯃꯃꯝ ꯊꯧꯔꯒ ꯂꯝꯕꯤꯗ ꯆꯠꯂꯤ꯫ ꯅꯣꯡꯂꯦꯟꯅ, "ꯏꯇꯥꯎ, ꯔꯥꯖꯀꯨꯃꯥꯔꯤꯁꯦ ꯀꯃꯥꯏ ꯇꯧꯁꯤꯒꯦ? ꯃꯍꯥꯔꯥꯅꯤꯅꯗꯤ ꯏꯆꯥꯅꯨꯄꯤꯅ ꯄꯥꯝꯕ ꯑꯃ ꯈꯜꯂꯣ ꯍꯥꯏꯔꯤ ꯑꯩꯈꯣꯏ ꯑꯅꯤꯗ꯫" ꯋꯥꯡꯂꯦꯟꯅ, "ꯑꯗꯨꯗꯤ ꯔꯥꯖꯀꯨꯃꯥꯔꯤꯅ ꯄꯥꯝꯕ ꯑꯃ ꯏꯕꯥꯅꯤꯒꯤ ꯃꯔꯛꯇꯒꯤ ꯈꯜꯂꯁꯅꯤ꯫ ꯂꯥꯏꯕꯛ ꯐꯔꯤꯗꯤ ꯏꯕꯥꯅꯤ ꯄꯨꯂꯞꯅ ꯃꯉꯣꯟꯗ ꯄꯥꯝꯁꯤꯜꯂꯨꯗꯕꯁꯦ ꯃꯁꯤꯅꯤ꯫" ꯃꯈꯣꯏ ꯑꯅꯤꯗꯣ ꯔꯥꯖꯀꯨꯃꯥꯔꯤꯗꯨ ꯅꯤꯡꯊꯧꯒꯤ ꯃꯆꯥꯅꯤ ꯍꯥꯏꯔꯒꯁꯨ, ꯔꯥꯖꯀꯨꯃꯥꯔꯤꯕꯨ ꯀꯟꯕꯤꯔꯨꯔꯦ ꯍꯥꯏꯔꯒꯁꯨ, ꯔꯥꯖꯀꯨꯃꯥꯔꯤꯗ ꯄꯥꯝꯁꯤꯜꯂꯨꯗꯦ ꯃꯈꯣꯏ ꯑꯅꯤ꯫ ꯃꯈꯣꯏ ꯑꯅꯤꯗꯣ ꯅꯣꯛ ꯅꯣꯛꯇꯨꯅ ꯋꯥꯔꯤ ꯁꯥꯔꯒ ꯁꯒꯣꯜꯗꯨ ꯎꯐꯨꯜ ꯍꯧꯅ ꯃꯥꯏꯀꯩ ꯑꯃꯗ ꯀꯟꯅ ꯊꯧꯈꯤ꯫ ꯅꯤꯡꯊꯧꯅ ꯃꯄꯥꯒꯤ ꯁꯔꯨꯗꯣ ꯅꯤꯡꯊꯤꯅ ꯂꯩꯔꯣꯜ ꯆꯟꯗꯨꯅ ꯐꯨꯝꯈꯤꯔꯝꯃꯤ꯫ ꯑꯗꯨꯒ ꯁꯅꯥꯒꯤ ꯁꯨꯔꯨꯡ ꯑꯗꯨꯗꯤ ꯅꯣꯡꯂꯦꯟ, ꯋꯥꯡꯂꯦꯟ, ꯔꯥꯖꯀꯨꯃꯥꯔꯤ ꯑꯃꯗꯤ ꯅꯤꯡꯊꯧꯒ ꯃꯍꯥꯔꯥꯅꯤꯒꯒꯤ ꯂꯟ ꯑꯣꯏꯗꯨꯅ ꯅꯤꯡꯊꯧ ꯂꯩꯕꯥꯛ ꯑꯗꯨꯕꯨ ꯍꯦꯟꯅ ꯆꯥꯎꯈꯠꯄꯗ ꯁꯅꯥꯁꯤꯡ ꯑꯗꯨꯅ ꯆꯥꯎꯅ ꯃꯇꯦꯡ ꯄꯥꯡꯂꯝꯃꯤ꯫ ꯑꯗꯨꯒ ꯔꯥꯖꯀꯨꯃꯥꯔꯤ ꯋꯥꯡꯂꯦꯟꯕꯤꯗꯤ ꯍꯧꯖꯤꯛ ꯐꯥꯎꯕ ꯋꯥꯡꯂꯦꯟꯒ ꯅꯣꯡꯂꯦꯟꯒꯁꯤ ꯃꯥꯒꯤ ꯅꯨꯄꯥ ꯑꯁꯦ ꯀꯔꯝꯕ ꯑꯣꯏꯁꯤꯒꯦ ꯈꯜꯂꯒ ꯂꯩꯔꯤ꯫ ꯃꯍꯥꯛꯇꯤ ꯃꯣꯏ ꯑꯅꯤꯗ ꯉꯥꯎꯔꯒ ꯂꯩꯔꯤ ꯍꯧꯖꯤꯛꯁꯨ꯫ ꯑꯗꯨꯒ ꯁꯅꯥꯒꯤ ꯁꯨꯔꯨꯡ ꯃꯅꯨꯡꯗ ꯂꯩꯍꯧꯕ ꯎꯆꯦꯛ ꯑꯗꯨꯁꯨ ꯎꯅꯕ ꯍꯦꯛ ꯍꯦꯛ ꯆꯠꯂꯤ ꯔꯥꯖꯀꯨꯃꯥꯔꯤꯗꯣ꯫